ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯁꯥꯔꯩ ꯀꯟꯕꯤ ꯃꯅꯦꯝ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏ ꯈꯨꯔꯥ꯫ ꯏꯕꯦꯜꯂꯩ ꯑꯌꯨꯛ ꯌꯥꯍꯧꯔꯛꯏ꯫ ꯅꯍꯥꯟ ꯃꯈꯩꯗꯤ ꯈꯔ ꯊꯦꯡꯂꯞꯅ ꯑꯗꯨꯛ ꯍꯧꯒꯠꯄꯅꯤ, ꯉꯁꯤꯗꯤ ꯈꯔ ꯉꯟꯕꯒꯨꯝ ꯇꯧꯔꯤ꯫ ꯏꯕꯦꯜꯂꯩꯒꯤ ꯃꯃꯧ ꯑꯔꯨꯕꯤꯅ ꯃꯥꯡꯒꯣꯜ ꯑꯗꯨꯗ ꯁꯨꯝꯆꯤꯠ ꯁꯤꯠꯂꯤ꯫ ꯏꯕꯦꯜꯂꯩ ꯏꯃꯨꯡꯗꯒꯤ ꯊꯣꯛꯂꯛꯄꯗꯨꯗ ꯁꯨꯝꯆꯤꯠ ꯑꯗꯨꯒ ꯍꯦꯛ ꯃꯥꯌꯣꯛꯅꯩ, ꯃꯗꯨꯗ ꯃꯄꯨꯛꯅꯤꯡ ꯑꯗꯨ ꯈꯪꯁꯥꯎ ꯁꯥꯎꯈꯤꯔꯝꯃꯤ꯫ ꯍꯥꯏ, ꯑꯩ ꯊꯣꯛꯂꯛꯂꯤꯕꯁꯤ ꯅꯃꯤꯠ ꯎꯗ꯭ꯔꯣ? ꯃꯤꯅ ꯌꯥꯍꯧꯔꯛꯄꯗ ꯁꯨꯝꯆꯤꯠꯀ ꯃꯥꯌꯣꯛꯅꯕ ꯍꯥꯏꯕꯁꯤ ꯗꯥꯎ ꯌꯥꯗꯦ ꯍꯥꯏꯕ ꯅꯍꯥꯛ ꯈꯪꯗꯕ꯭ꯔꯥ? ꯑꯔꯨꯕꯤꯅ ꯁꯨꯝꯆꯤꯠ ꯑꯗꯨ ꯃꯇꯨꯡꯗ ꯊꯛ ꯂꯣꯠꯁꯤꯜꯂꯤ, ꯑꯗꯨꯒ ꯈꯨꯝꯖꯩ, "ꯏꯃꯥ, ꯑꯩ ꯎꯍꯧꯗ꯭ꯔꯦ꯫" "ꯀꯔꯤ ꯎꯗꯕ? ꯍꯥ? ꯀꯔꯤꯒꯤ ꯎꯗꯕꯅꯣ? ꯑꯩ ꯑꯃ ꯏꯆꯥꯎ ꯆꯥꯎꯅ ꯊꯣꯛꯂꯛꯂꯤꯕꯁꯤ ꯎꯗꯦ ꯍꯥꯏꯔꯒ ꯍꯦꯛꯇ ꯌꯥꯔꯗ꯭ꯔꯣ? ꯅꯃꯤꯠ ꯑꯗꯨꯕꯨ ꯂꯧꯇꯥꯡ ꯇꯥꯡꯕ꯭ꯔꯅꯦꯍꯦ?" "ꯏꯃꯥ, ꯅꯃꯧ ꯁꯣꯏꯈ꯭ꯔꯦ꯫ ꯃꯇꯨꯡꯗꯗꯤ ꯁꯣꯏꯗꯅꯕ ꯍꯣꯠꯅꯖꯔꯒꯦ꯫" ꯍꯦꯛ ꯇꯧꯔꯒ ꯁꯣꯏꯈ꯭ꯔꯦ꯫ ꯕꯦꯝꯃ, ꯅꯪꯅ ꯁꯣꯏꯕꯁꯤ ꯁꯣꯏꯗꯀꯣ꯫ ꯅꯪꯅ ꯏꯃꯨꯡ ꯑꯁꯤꯗ ꯈꯣꯡꯒꯣꯜ ꯍꯦꯛ ꯇꯥꯔꯛꯈꯤꯕ ꯅꯨꯃꯤꯠ ꯑꯗꯨꯗꯒꯤ ꯍꯧꯅ ꯏꯃꯨꯡ ꯑꯁꯦ ꯃꯍꯤ ꯂꯥꯡꯕ ꯍꯥꯏꯕꯗꯨ ꯑꯣꯏꯔꯕꯅꯤ꯫ ꯅꯄꯥꯝꯗ ꯆꯠꯇꯨꯅ ꯂꯩꯖꯈꯣ ꯍꯥꯏꯅ ꯍꯥꯏꯕꯁꯨ ꯅꯃꯥꯏꯗꯨ ꯏꯀꯥꯏ ꯈꯪꯗꯈꯩ ꯁꯨꯔꯨ ꯁꯨꯔꯨ ꯅꯩꯁꯤꯟꯗꯨꯅ ꯑꯗꯨꯃꯛ ꯂꯩꯗꯣ꯫ ꯏꯃꯥ, ꯅꯃꯧꯕꯨ ꯌꯨꯝꯁꯤ ꯊꯥꯗꯣꯛꯇꯨꯅ ꯆꯠꯈꯣ ꯍꯥꯏꯕ ꯋꯥꯍꯩꯗꯣ ꯃꯗꯨꯃꯇꯪꯗꯤ ꯍꯥꯏꯕꯤꯒꯅꯨ꯫ ꯃꯗꯨ ꯅꯃꯧ ꯉꯝꯖꯔꯣꯏ꯫ ꯀꯔꯤꯒꯤ ꯉꯝꯗꯕ? ꯅꯆꯥꯅꯨꯄꯥ ꯑꯃ ꯄꯣꯛꯀꯅꯤ ꯍꯥꯏꯕꯁꯨ ꯈꯪꯗꯕ? ꯕꯦꯝꯃ, ꯅꯪ ꯂꯩꯕꯁꯤ ꯑꯩ ꯃꯤꯠ ꯌꯥꯝꯅ ꯅꯥꯏꯅꯦ꯫ ꯆꯠꯄꯤꯈ꯭ꯔꯣ꯫ ꯏꯆꯥꯅꯨꯄꯥꯒꯤꯗꯃꯛ ꯏꯈꯨꯠ ꯆꯥꯕꯤ ꯏꯃꯧ ꯑꯃ ꯊꯤꯒꯦ꯫ ꯏꯃꯥ, ꯅꯪꯁꯨ ꯅꯨꯄꯤꯅꯤꯀꯣ꯫ ꯅꯨꯄꯤ ꯑꯃꯅ ꯐꯪꯂꯝꯒꯗꯕ ꯃꯩꯆꯥꯛꯇꯣ ꯏꯃꯥꯁꯨ ꯁꯣꯏꯗꯅ ꯈꯪꯂꯝꯒꯅꯤꯀꯣ꯫ ꯃꯄꯤꯒꯁꯤ ꯇꯥꯁꯤꯟꯅꯔꯗꯅ ꯑꯣꯟꯊꯣꯛꯅ ꯍꯩꯗꯀꯣ ꯏꯕꯦꯝꯃ꯫ ꯍꯩ ꯍꯩ, ꯌꯥꯝ ꯍꯩꯀꯣ꯫ ꯅꯨꯄꯥ ꯁꯨꯝꯕꯅ ꯍꯩꯔꯤꯕ ꯂꯥꯏꯔ ꯁꯨꯗꯠꯅꯕꯤ ꯅꯃꯥ ꯅꯆꯥꯅꯤ ꯇꯧꯔꯒ ꯑꯩꯒꯤ ꯏꯆꯥꯅꯨꯄꯥꯁꯤ ꯐꯥꯗꯨꯅ ꯅꯝꯂꯩ ꯂꯩꯁꯤꯜꯂꯛꯈꯤꯕ ꯅꯠꯇ꯭ꯔꯣ? ꯏꯃꯥ, ꯋꯥꯍꯩꯗꯨ ꯀꯟꯃꯜꯂꯤ꯫ ꯑꯩꯅ ꯏꯄꯨꯔꯣꯏꯕꯗ ꯑꯗꯨꯝꯅ ꯇꯧꯈꯤꯕ ꯈꯛ ꯂꯩꯇꯦ꯫ ꯌꯥꯔꯦ, ꯑꯩ ꯂꯣꯏꯅ ꯈꯪꯕꯖꯥꯠꯅꯤ꯫ ꯍꯦꯛ ꯍꯥꯏꯔꯨꯔꯒꯅ ꯀꯞꯁꯤꯟꯅꯗꯣꯏꯒꯤ ꯂꯥꯏꯃ ꯌꯦꯡꯖꯅꯤꯡꯗꯕꯅ꯫ ꯑꯔꯨꯕꯤ ꯈꯪꯐꯝ ꯈꯪꯗ꯭ꯔꯗꯨꯅ ꯏꯃꯨꯡꯗ ꯊꯨꯅ ꯆꯦꯟꯁꯤꯟꯈꯤ꯫ ꯏꯕꯦꯜꯂꯩꯅ ꯋꯥ ꯃꯈꯥ ꯇꯥꯏ꯫ ꯍꯥꯏ, ꯀꯞꯁꯤꯟꯅꯕꯅ ꯀꯥꯟꯅꯔꯣꯏ꯫ ꯆꯥꯛ ꯉꯜꯂꯨ꯫ ꯑꯩ ꯉꯁꯤ ꯊꯕꯛ ꯆꯠꯀꯗꯕ ꯂꯩ꯫ ꯆꯥꯛ ꯉꯜꯂꯨ ꯍꯥꯏꯔꯤꯕꯁꯤꯅꯤ꯫ ꯏꯕꯦꯜꯂꯩꯅ ꯃꯃꯧ ꯅꯨꯄꯤꯕꯨ ꯌꯥꯝꯅ ꯅꯨꯡꯁꯤꯔꯝꯗꯦ꯫ ꯅꯨꯡꯁꯤꯗ꯭ꯔꯤꯉꯩ ꯃꯊꯛ ꯑꯁꯤꯗ ꯃꯆꯥꯅꯨꯄꯤ ꯄꯣꯛꯏ ꯍꯥꯏꯗꯨꯅ ꯑꯃꯨꯛꯀꯁꯨ ꯍꯦꯟꯅ ꯑꯔꯨꯕꯤꯕꯨ ꯇꯥꯊꯤꯅ ꯇꯧꯔꯝꯃꯤ꯫ ꯑꯔꯨꯕꯤ ꯃꯅꯦꯝꯕꯣꯛꯀꯤ ꯁꯔꯩ ꯀꯌꯥꯗꯨꯕꯨ ꯈꯥꯡꯗꯨꯅ ꯃꯍꯥꯛ ꯂꯥꯛꯈꯤꯕꯅꯤ꯫ ꯑꯔꯨꯕꯤ ꯃꯥꯒꯤ ꯀꯥꯗ ꯆꯪꯁꯤꯜꯂꯤ꯫ ꯐꯃꯨꯡ ꯑꯗꯨꯗ ꯃꯃꯥꯏꯗꯨ ꯎꯞꯁꯤꯟꯗꯨꯅ ꯀꯞꯄꯤ꯫ ꯃꯗꯨꯗ ꯃꯍꯥꯛꯀꯤ ꯃꯆꯥꯅꯨꯄꯤ ꯆꯍꯤ 12ꯃꯨꯛ ꯁꯨꯔꯕꯤ ꯂꯥꯡꯂꯦꯟꯅ, "ꯏꯃꯥ, ꯏꯃꯥ, ꯀꯩꯗꯧꯔꯒꯦ ꯅꯪꯅ ꯀꯞꯄꯤꯗꯤ?" ꯑꯔꯨꯕꯤ ꯃꯆꯥꯅꯨꯄꯤꯕꯨ ꯃꯊꯥꯗ ꯆꯦꯠꯅ ꯀꯣꯟꯁꯤꯟꯗꯨꯅ ꯍꯦꯟꯅ ꯑꯗꯨꯝ ꯀꯞꯊꯣꯔꯛꯂꯝꯃꯤ꯫ "ꯏꯃꯥꯒꯤ ꯂꯥꯡꯂꯦꯟ, ꯏꯃꯥ ꯏꯆꯥꯒꯤ ꯂꯥꯏꯕꯛ ꯑꯁꯤꯕꯨ ꯀꯔꯤꯅꯣ? ꯏꯃꯥꯅ ꯀꯅꯥꯗ ꯀꯔꯤ ꯂꯥꯟꯈꯤꯗꯨꯅ ꯏꯃꯥ ꯏꯆꯥꯒꯤ ꯃꯄꯣꯛ ꯑꯁꯤꯕꯨ ꯑꯁꯨꯛ ꯌꯥꯝꯅ ꯊꯤꯍꯜꯂꯤꯕꯅꯣ?" "ꯏꯃꯥ, ꯁꯤ ꯀꯞꯂꯒꯅꯨ, ꯁꯤ ꯄꯤ ꯇꯩꯊꯣꯛꯑꯣ ꯏꯃꯥ꯫ ꯌꯨꯝꯁꯤꯗ ꯏꯃꯥ ꯏꯆꯥꯕꯨ ꯑꯁꯨꯝꯅ ꯀꯌꯥꯝ ꯀꯨꯏꯅ ꯂꯩꯕ ꯉꯝꯈꯤꯒꯗꯣꯏꯅꯣ? ꯏꯃꯥꯒꯤ ꯂꯥꯡꯂꯦꯟ, ꯏꯃꯥ ꯌꯥꯝꯅ ꯋꯥꯔꯦ꯫ ꯏꯅꯦꯝꯒꯤ ꯁꯥꯔꯩꯗ ꯑꯩ ꯈꯥꯡꯐꯝ ꯈꯪꯗ꯭ꯔꯦ, ꯑꯩ ꯈꯥꯡꯐꯝ ꯈꯪꯗ꯭ꯔꯦ꯫" "ꯑꯩꯅꯦ, ꯏꯃꯥ, ꯕꯨꯕꯣꯛꯇ ꯍꯥꯏꯒꯦꯕ, ꯏꯃꯥꯗ ꯊꯤꯅ ꯊꯤꯅ ꯉꯥꯡꯕꯗꯣ ꯉꯥꯡꯒꯅꯣꯅ꯫ ꯏꯃꯥ ꯀꯞꯄ ꯇꯣꯛꯑꯣ꯫" "ꯌꯥꯗꯦ, ꯑꯗꯨꯃꯥꯏꯅ ꯍꯥꯏꯕ ꯌꯥꯗꯦ꯫" "ꯑꯗꯨꯒꯅꯦ ꯏꯃꯥ, ꯕꯨꯕꯣꯛꯅꯁꯨ ꯑꯩꯉꯣꯟꯗ ꯐꯨꯏ꯫ ꯅꯍꯥꯟꯁꯨ ꯑꯩꯒꯤ ꯅꯪꯒꯟꯁꯤꯗ ꯈꯨꯄꯥꯛꯅ ꯊꯥꯔꯛꯏꯕ꯫" "ꯂꯥꯡꯂꯦꯟ, ꯅꯪꯅꯦ, ꯅꯪꯒꯤ ꯕꯨꯕꯣꯛꯅ ꯌꯥꯗꯕ ꯊꯕꯛ ꯑꯝꯇ ꯇꯧꯕ ꯌꯥꯗꯦꯀꯣ꯫ ꯑꯗꯨꯒ ꯅꯪꯒꯤ ꯕꯨꯕꯣꯛꯇꯁꯨ ꯀꯩꯁꯨ ꯁꯥꯎꯕ ꯌꯥꯗꯦ꯫" "ꯑꯩ ꯁꯥꯎꯕꯤꯗꯦ꯫" "ꯐꯔꯦꯁꯦ, ꯏꯃꯥꯅꯦ ꯆꯥꯛ ꯊꯣꯡꯅꯕ ꯑꯃꯨꯛꯇ ꯇꯧꯔꯨꯈꯤꯒꯦ꯫" ꯑꯔꯨꯕꯤ ꯆꯥꯛꯈꯨꯝꯗ ꯆꯪꯗꯨꯅ ꯆꯥꯛ ꯊꯣꯡꯅꯕ ꯊꯧꯔꯥꯡ ꯇꯧꯏ꯫ ꯆꯥꯛ ꯃꯩ ꯊꯥꯒꯠꯄ ꯍꯧꯏ꯫ ꯃꯅꯦꯝꯅ ꯏꯁꯧ ꯂꯥꯡꯂꯛꯄꯅ ꯍꯥꯟꯕ ꯇꯥꯔꯦ ꯍꯥꯏꯗꯨꯅ ꯍꯥꯊꯨ ꯍꯥꯊꯨ ꯇꯧꯔꯝꯃꯤ꯫ ꯃꯗꯨꯗ ꯆꯦꯡꯐꯨꯗꯒꯤ ꯆꯦꯡ ꯀꯣꯠꯄꯗꯨꯗ ꯁꯣꯏꯈꯤꯗꯨꯅ ꯃꯤꯔꯨꯛ ꯑꯗꯨꯗ ꯃꯈꯥꯗ ꯊꯣꯛ ꯍꯦꯛ ꯇꯥꯈꯤꯔꯝꯃꯤ꯫ "ꯑꯁ, ꯆꯦꯡꯁꯦ ꯍꯩꯗꯣꯛꯈ꯭ꯔꯦꯅꯦ꯫ ꯀꯃꯥꯏꯅ ꯇꯧꯅꯤ ꯑꯩꯗꯤ? ꯏꯃꯥꯗꯣ ꯑꯃꯨꯛ ꯆꯪꯉꯗꯤ ꯁꯣꯏꯗꯅ ꯉꯥꯡꯂꯛꯄ ꯇꯥꯔꯦ꯫" ꯑꯔꯨꯕꯤ ꯃꯊꯃꯣꯏ ꯑꯗꯨ ꯄꯥꯈꯠꯅ ꯃꯈꯥꯗ ꯇꯥꯔꯤꯕ ꯆꯦꯡꯁꯤꯡ ꯑꯗꯨ ꯈꯨꯟꯖꯤꯟꯅꯅꯕ ꯀꯟꯅ ꯍꯣꯠꯅꯔꯤ꯫ ꯇꯥꯟꯖꯥꯁꯤꯗ ꯏꯕꯦꯜꯂꯩ ꯆꯥꯛꯈꯨꯝꯗ ꯐꯠ ꯆꯪꯉꯤ꯫ ꯆꯦꯡꯐꯨ ꯃꯄꯥ ꯑꯗꯨꯗ ꯃꯈꯥꯗ ꯆꯦꯡꯅ ꯉꯧꯔꯣꯛ ꯉꯧꯅ ꯇꯥꯗꯨꯅ ꯂꯩꯔꯤꯕꯗꯨꯕꯨ ꯎꯔꯨꯕꯗ ꯃꯄꯨꯛꯅꯤꯡ ꯑꯗꯨ ꯈꯪꯁꯥꯎ ꯁꯥꯎꯈꯤꯔꯝꯃꯤ꯫ ꯏꯕꯦꯜꯂꯩꯅ ꯂꯥꯎꯏ, "ꯍꯩ! ꯆꯦꯡꯗꯨ ꯂꯣꯏꯅ ꯃꯈꯥꯗ ꯍꯩꯗꯣꯛꯎ ꯍꯥꯏꯕꯗꯤ ꯅꯪꯉꯣꯟꯗ ꯀꯅꯥꯅ ꯍꯥꯏ? ꯍꯥ? ꯅꯪꯉꯣꯟꯗ ꯀꯅꯥꯅ ꯍꯥꯏꯒꯦ? ꯆꯥꯛ ꯊꯣꯡ ꯍꯥꯏꯅ ꯆꯪꯈ꯭ꯔꯒ ꯅꯪꯗꯤ ꯁꯤꯡ ꯍꯩꯗꯣꯛꯇꯨꯅ ꯂꯩꯔꯕꯣꯏ?" ꯑꯔꯣꯏꯕꯤꯅ ꯃꯈꯣꯜ ꯑꯗꯨ ꯇꯥꯅꯤꯡꯅ ꯈꯨꯝꯖꯩ꯫ "ꯏꯃꯥ, ꯑꯩ ꯁꯣꯏꯈ꯭ꯔꯦ꯫" "ꯁꯣꯏꯈ꯭ꯔꯦ, ꯁꯣꯏꯈ꯭ꯔꯦ, ꯁꯣꯏꯈ꯭ꯔꯦ꯫ ꯍꯦꯛ ꯇꯧꯔꯒ ꯁꯣꯏꯈ꯭ꯔꯦ꯫ ꯅꯪꯅ ꯁꯣꯏꯗꯕ ꯊꯕꯛ ꯑꯁꯤꯕꯨ ꯀꯔꯤ ꯂꯩꯔꯤꯕꯒꯦ? ꯊꯕꯛ ꯑꯃꯇꯪ ꯇꯧꯕꯗ ꯑꯗꯨꯛ ꯌꯥꯝꯅ ꯆꯪꯈꯣꯟꯗ꯭ꯔꯤꯕꯗꯨꯕꯨ ꯀꯔꯤꯒꯤꯅꯣ? ꯊꯕꯛꯇꯤ ꯃꯅꯥ ꯑꯝꯇ ꯁꯨꯗ꯭ꯔꯕꯅꯤꯅ ꯄꯥꯝꯃꯨ ꯌꯥꯊꯪꯗꯤ ꯀꯔꯤꯁꯨ ꯈꯪꯗ꯭ꯔꯦꯅꯦ ꯍꯥ? ꯀꯩꯁꯨ ꯈꯪꯗ꯭ꯔꯦꯕ꯫" ꯑꯔꯣꯏꯕꯤ ꯀꯩꯁꯨ ꯈꯨꯝꯕ ꯉꯝꯖꯗꯦ꯫ ꯏꯕꯦꯂꯩꯅ ꯍꯦꯟꯅ ꯁꯥꯎꯔꯗꯨꯅ, "ꯑꯩꯀꯣ, ꯈꯣꯏꯗꯧꯁꯦ ꯁꯨꯝ ꯁꯨꯝ ꯁꯥꯎꯒꯠꯂꯛꯀꯗꯧꯔꯤ ꯑꯩ꯫ ꯁꯦꯜ ꯇꯤꯡꯅ ꯑꯁꯨꯛ ꯋꯥꯅ ꯋꯥꯅ ꯂꯩꯕ ꯆꯦꯡ ꯆꯥꯛ ꯑꯁꯤꯕꯨ ꯃꯍꯥꯛꯅ ꯃꯥꯡꯍꯜꯂꯤꯕꯁꯤ ꯀꯌꯥꯝ ꯌꯥꯝꯂꯦ? ꯍꯩ, ꯅꯪꯗ ꯐꯨꯔꯒ ꯂꯣꯏꯔꯦ꯫" ꯑꯁꯤ ꯍꯥꯏꯗꯨꯅ ꯐꯠ ꯆꯪꯁꯤꯟꯗꯨꯅ ꯃꯃꯧ ꯅꯨꯄꯤꯕꯨ ꯐꯨꯔꯝꯃꯤ꯫ ꯑꯔꯨꯕꯤꯅ, "ꯏꯃꯥ, ꯑꯩ ꯂꯥꯟꯈ꯭ꯔꯦ꯫ ꯏꯃꯥ, ꯑꯩ ꯁꯣꯏꯈ꯭ꯔꯦ, ꯏꯃꯥ꯫" "ꯀꯔꯤꯒꯤ ꯁꯣꯏꯕꯅꯣ? ꯍꯥ? ꯀꯔꯤꯒꯤ ꯁꯣꯏꯕꯅꯣ ꯏꯕ? ꯅꯪꯅ ꯁꯣꯏꯈ꯭ꯔꯦ ꯍꯥꯏꯔꯒ ꯍꯦꯛꯇ ꯌꯥꯔꯗ꯭ꯔꯣ? ꯅꯃꯤꯠꯇꯣ ꯄꯥꯟꯗꯕ꯭ꯔꯣ ꯅꯪ? ꯍꯥ? ꯅꯃꯤꯠꯇꯣ ꯄꯥꯟꯗꯕ꯭ꯔꯣ? ꯅꯪ ꯂꯩꯕꯗꯒꯤ ꯏꯃꯨꯡ ꯑꯁꯦ ꯅꯨꯡꯉꯥꯏꯕ ꯉꯝꯗ꯭ꯔꯕꯅꯤ꯫ ꯆꯠꯄꯤꯈ꯭ꯔꯣ꯫ ꯌꯥꯔꯦ, ꯈꯥꯛꯑꯦ꯫ ꯆꯠꯄꯤꯈ꯭ꯔꯣ ꯍꯥꯏꯔꯤꯕꯁꯤꯗꯤ꯫" ꯂꯥꯡꯂꯦꯟꯅ ꯃꯕꯣꯛꯀꯤ ꯃꯈꯨꯠ ꯑꯗꯨ ꯄꯥꯏꯗꯨꯅ ꯆꯤꯡꯊꯣꯛꯏ꯫ "ꯕꯨꯕꯣꯛ, ꯕꯨꯕꯣꯛ, ꯏꯃꯥꯕꯨ ꯐꯨꯕꯤꯒꯅꯨ꯫ ꯁꯦ, ꯏꯃꯥꯕꯨ ꯐꯨꯕꯤꯒꯅꯨ, ꯕꯨꯕꯣꯛ꯫" "ꯑꯁꯤꯒꯤ ꯑꯉꯥꯡ ꯑꯁꯤꯁꯨ ꯃꯃꯥꯒ ꯆꯞ ꯃꯥꯟꯅꯩ꯫ ꯀꯔꯤꯒꯤ ꯐꯨꯗꯕ? ꯍꯥ? ꯀꯔꯤꯒꯤ ꯐꯨꯗꯕ? ꯃꯃꯥ ꯐꯨꯏ ꯍꯥꯏꯗꯨꯅ ꯈꯥꯝꯕꯒꯁꯨ ꯁꯥꯔꯤ꯫ ꯑꯁꯨꯛ ꯌꯥꯝꯅ ꯅꯨꯡꯁꯤꯗꯕ ꯑꯁꯤꯕꯨ ꯀꯔꯤꯅꯣ? ꯐꯨꯒꯦ꯫ ꯏꯈꯨꯠꯁꯦ ꯄꯦꯟꯅ ꯍꯦꯛꯇ ꯐꯨꯔꯒ ꯐꯒꯗꯕꯅꯤ꯫" ꯑꯁꯤ ꯍꯥꯏꯗꯨꯅ ꯏꯕꯦꯂꯩꯅ ꯃꯃꯧ ꯅꯨꯄꯤꯕꯨ ꯃꯈꯥ ꯇꯥꯅ ꯐꯨꯏ꯫ ꯂꯥꯡꯂꯦꯟ ꯃꯕꯣꯛꯅ ꯃꯃꯥꯕꯨ ꯐꯨꯕꯗꯨ ꯌꯦꯡꯕ ꯉꯝꯗ꯭ꯔꯗꯨꯅ ꯃꯕꯣꯛꯀꯤ ꯃꯈꯨꯠ ꯑꯗꯨꯗ ꯃꯌꯥꯅ ꯀꯟꯅ ꯆꯤꯛꯂꯝꯃꯤ꯫ ꯏꯕꯦꯂꯩ ꯈꯪꯂꯥꯎ ꯂꯥꯎꯔꯛꯏ꯫ "ꯑꯌꯣ! ꯏꯁ! ꯃꯌꯥꯅꯒ ꯆꯤꯛꯏꯅꯦꯍꯦ! ꯀꯔꯤ ꯑꯉꯥꯡꯅꯣꯕ ꯁꯤꯕꯣ? ꯃꯕꯣꯛ ꯑꯩꯉꯣꯟꯗ ꯃꯌꯥꯅꯒ ꯆꯤꯛꯄ ꯉꯝꯃꯤꯅꯦ! ꯉꯝꯃꯤ, ꯉꯝꯃꯤ! ꯃꯃꯥ ꯃꯆꯥꯅꯦ ꯍꯥꯏꯕꯗ ꯆꯥꯛ ꯍꯦꯛ ꯆꯥꯏ! ꯑꯩꯉꯣꯟꯗ ꯃꯌꯥꯅ ꯆꯤꯛꯂꯕ? ꯀꯗꯥꯏ ꯆꯠꯈ꯭ꯔꯦ ꯆꯩꯗꯣ?" ꯏꯕꯦꯂꯩꯅ ꯆꯥꯛꯈꯨꯝꯗ ꯂꯩꯕ ꯁꯤꯡ ꯑꯃ ꯇꯥꯞ ꯄꯥꯏꯗꯨꯅ ꯃꯁꯨ ꯅꯨꯄꯤ ꯂꯥꯡꯂꯦꯟꯗ ꯁꯦꯠ ꯁꯦꯠ ꯍꯦꯛꯇ ꯀꯜꯂꯤ꯫ "ꯇꯧꯈꯤꯗ꯭ꯔꯥ ꯍꯥꯏꯌꯨ, ꯍꯥꯏꯌꯣ, ꯇꯧꯈꯤꯗ꯭ꯔꯥ ꯍꯥꯏꯌꯨ꯫ ꯑꯗꯨꯝꯅ ꯀꯅꯥꯅ ꯅꯌꯥꯅ ꯆꯤꯛꯂꯣ ꯍꯥꯏꯅ ꯅꯉꯣꯟꯗ ꯍꯥꯏꯕꯒꯦ? ꯍꯥ? ꯅꯌꯥꯅ ꯆꯤꯛꯎꯅ ꯅꯉꯣꯟꯗ ꯀꯅꯥꯅ ꯍꯥꯏꯒꯦ? ꯃꯁꯤ ꯐꯔꯣꯏꯗꯧꯔꯤ, ꯃꯁꯤ ꯐꯔꯣꯏꯗꯧꯔꯤ, ꯅꯪꯁꯨ ꯐꯔꯣꯏꯌꯦ꯫" ꯆꯩꯅ ꯀꯜꯂꯛꯄꯒꯤ ꯆꯩꯅꯥꯗꯨꯕꯨ ꯈꯥꯡꯕ ꯉꯝꯗ꯭ꯔꯗꯨꯅ ꯂꯥꯡꯂꯦꯟꯁꯨ ꯀꯞꯂꯛꯏ꯫ "ꯕꯨꯕꯣꯛ, ꯕꯨꯕꯣꯛ, ꯑꯩ ꯌꯥꯝ ꯅꯥꯏ꯫ ꯑꯩ ꯐꯨꯕ ꯇꯣꯛꯑꯣ, ꯕꯨꯕꯣꯛ꯫ ꯑꯩ ꯂꯥꯟꯈ꯭ꯔꯦ, ꯕꯨꯕꯣꯛ꯫ ꯃꯇꯨꯡ ꯇꯧꯔꯔꯣꯏꯕ꯫ ꯑꯩ ꯂꯥꯟꯈ꯭ꯔꯦ, ꯕꯨꯕꯣꯛ꯫ ꯑꯩ ꯃꯇꯨꯡ ꯇꯧꯖꯔꯔꯣꯏ꯫" ꯌꯥꯈꯨꯟ ꯇꯥꯎ ꯃꯈꯩ ꯆꯤꯛꯄ ꯉꯝꯃꯤꯅꯦ꯫ ꯏꯃꯥ ꯏꯕꯦꯝꯃ, ꯏꯃꯥ ꯏꯕꯦꯝꯃ, ꯅꯈꯣꯏꯒꯤ ꯅꯅꯥꯛꯇꯒꯅꯦ ꯑꯩ ꯂꯩꯕ ꯉꯝꯖꯔꯣꯏ꯫ ꯍꯤꯡꯆꯥ ꯌꯥꯏꯇꯝꯕꯒꯤ ꯃꯅꯥꯛꯇ ꯂꯩꯔꯕꯗꯤ ꯑꯩ ꯁꯤꯕ ꯇꯥꯔꯦ꯫" ꯑꯔꯨꯕꯤꯅ, "ꯏꯃꯥ, ꯅꯁꯨꯅ ꯈꯪꯗ꯭ꯔꯗꯨꯅ ꯇꯧꯈꯤꯕꯅꯤ꯫ ꯅꯁꯨꯕꯨ ꯑꯃꯨꯛꯇ ꯉꯥꯛꯄꯤꯌꯨ꯫ ꯃꯇꯨꯡ ꯇꯧꯗꯅꯕ ꯑꯩ ꯍꯥꯏꯒꯦ, ꯏꯃꯥ꯫" ꯏꯕꯦꯜꯂꯩ ꯃꯃꯥꯏꯗꯨ ꯐꯠ ꯂꯩꯊꯣꯛꯇꯨꯅ ꯊꯣꯛꯈꯤꯔꯝꯃꯤ꯫ ꯑꯔꯨꯕꯤꯅ ꯃꯆꯥꯅꯨꯄꯤꯗ ꯍꯥꯏ, "ꯂꯥꯡꯂꯦꯟ, ꯀꯔꯤꯒꯤꯅꯣ ꯅꯪꯅ ꯅꯕꯣꯛꯇ ꯌꯥꯅ ꯆꯤꯛꯂꯤꯕꯗꯤ?" "ꯕꯨꯕꯣꯛꯅ ꯏꯃꯥ ꯐꯨꯏꯗꯨꯗꯤ ꯑꯗꯨꯒꯤ ꯆꯤꯛꯏꯅꯤ꯫" "ꯃꯇꯨꯡꯗ ꯑꯗꯨꯝꯅ ꯇꯧꯕ ꯌꯥꯗꯦꯀꯣ꯫ ꯏꯃꯥ ꯏꯆꯥ ꯑꯅꯤꯒꯤ ꯊꯋꯥꯏ ꯑꯁꯦ ꯌꯨꯝꯁꯤꯗ ꯃꯔꯨꯝ ꯊꯨꯞꯂꯤꯕꯅꯤ꯫ ꯕꯨꯕꯣꯛꯅ ꯆꯠꯈ꯭ꯔꯣ ꯍꯥꯏꯔꯛꯂꯕꯗꯤ ꯑꯩꯈꯣꯏꯅꯤ ꯀꯃꯥꯏ ꯇꯧꯅꯤ?" "ꯏꯃꯥ, ꯃꯇꯨꯡꯗ ꯑꯩ ꯇꯧꯔꯔꯣꯏꯒꯦ꯫" ꯃꯃꯥ ꯃꯆꯥ ꯑꯅꯤꯗꯨ ꯄꯨꯟꯅ ꯀꯞꯃꯤꯟꯅꯔꯤ꯫ ꯅꯨꯃꯤꯗꯥꯡꯒꯤ ꯃꯇꯝꯅꯤ꯫ ꯏꯕꯦꯜꯂꯩꯒꯤ ꯃꯄꯨꯔꯣꯏꯕ ꯁꯥꯖꯧꯅ ꯃꯥꯒꯤ ꯅꯨꯄꯤꯗ ꯍꯥꯏ, "ꯏꯕꯦꯜꯂꯩ, ꯀꯩꯅꯣ ꯅꯪꯅ ꯍꯤꯞꯆꯤꯟꯗꯨꯅ ꯂꯩꯔꯤꯕꯗꯨꯕꯣ? ꯑꯩꯈꯣꯏꯒꯤ ꯆꯥꯛꯀ ꯂꯣꯏꯈ꯭ꯔꯕ꯭ꯔꯣ?" "ꯍꯣ, ꯈꯪꯖꯗꯦ ꯑꯩ꯫ ꯆꯪꯂꯒ ꯍꯦꯛ ꯌꯦꯡꯕꯤꯔꯨꯔꯣ꯫" "ꯀꯔꯤ ꯈꯣꯟꯗꯥꯅꯤ ꯍꯥꯏꯕꯒꯤ ꯅꯪꯕꯨ? ꯅꯠꯇꯦ, ꯀꯔꯤ ꯑꯃꯨꯛ ꯇꯧꯕ ꯌꯥꯎꯔꯕꯒꯦ?" "ꯍꯣ, ꯍꯪꯗ꯭ꯔꯕꯁꯨꯅꯦ, ꯅꯁꯥꯅ ꯑꯗꯨꯝ ꯈꯪꯖꯔꯣ꯫ ꯃꯍꯥꯛ ꯊꯛ ꯑꯩꯁꯦ ꯃꯅꯦꯝ ꯐꯠꯇꯕꯤ ꯍꯥꯏꯕꯗꯨ ꯑꯣꯏꯔꯕꯅꯤ꯫ ꯌꯨꯝꯁꯦ ꯊꯥꯗꯣꯛꯇꯨꯅ ꯆꯠꯄꯤꯈ꯭ꯔꯣ ꯍꯥꯏꯅ ꯍꯥꯏꯕꯁꯨ ꯈꯛ ꯌꯥꯗꯦꯗꯣ꯫" "ꯍꯩ, ꯅꯪꯕꯨ ꯇꯞꯅ ꯉꯥꯡꯉꯨꯅꯦ꯫ ꯅꯃꯧ ꯅꯨꯄꯤꯁꯦ ꯇꯥꯈ꯭ꯔꯕꯗꯤ ꯃꯊ꯭ꯋꯥꯏ ꯅꯨꯡꯉꯥꯏꯈꯤꯔꯣꯏꯅꯦ꯫" "ꯏ, ꯀꯔꯤꯒꯤ ꯑꯩꯗꯤ ꯇꯞꯅ ꯉꯥꯡꯂꯨꯅꯤ? ꯑꯩꯅ ꯉꯥꯡꯂꯤ ꯁꯛꯂꯤ ꯃꯌꯥꯝꯁꯦ ꯃꯍꯥꯛ ꯇꯥꯅꯕꯅꯤ, ꯇꯥꯅꯕ꯫ ꯃꯍꯥ ꯃꯃꯥꯏ ꯏꯀꯥꯏ ꯈꯪꯗꯕ ꯅꯨꯄꯤꯅꯦ ꯃꯁꯦ꯫ ꯑꯩ ꯑꯣꯏꯔꯕꯗꯤꯅꯦ, ꯅꯍꯥꯟ ꯏꯄꯥꯝꯗ ꯆꯠꯂꯒ ꯂꯩꯖꯧꯔꯅꯤ꯫" "ꯅꯪ ꯁꯤꯗꯤꯕꯀꯣ, ꯍꯥꯟꯅꯒ ꯁꯨꯡꯃꯥꯟ ꯃꯥꯟꯅꯗ꯭ꯔꯦ꯫ ꯐꯔꯦꯁꯦ, ꯑꯩꯁꯦ ꯆꯥꯛꯁꯨ ꯂꯥꯝꯃꯤ꯫ ꯑꯩꯈꯣꯏꯒꯤ ꯆꯥꯛꯀ ꯂꯣꯏꯈ꯭ꯔꯕ ꯖꯥꯠꯂꯣ?" "ꯍꯣ, ꯅꯃꯧ ꯅꯨꯄꯤ ꯁꯛ ꯐꯖꯕꯤꯁꯤꯗ ꯍꯪꯉꯣ, ꯑꯩꯉꯣꯟꯗ ꯉꯥꯡꯕꯤꯔꯛꯀꯅꯨ꯫" "ꯋꯥ ꯑꯃꯇ ꯍꯥꯏꯕ ꯌꯥꯗꯦ꯫ ꯅꯪꯅ ꯀꯣꯁꯤ ꯀꯣꯠꯇꯧꯒꯤ ꯇꯧꯕꯁꯤꯅꯕꯀꯣ꯫" "ꯀꯣꯁꯤ ꯅꯠꯇꯦ, ꯌꯥꯝ ꯄꯥꯝꯖꯈꯤꯕꯅꯤ ꯅꯃꯧ ꯅꯨꯄꯤꯁꯦ꯫ ꯍꯥ, ꯌꯥꯝ ꯄꯥꯝꯖꯈꯤꯕꯗꯥꯏꯅꯦ? ꯃꯁꯛ ꯐꯖꯩ ꯀꯥꯏꯗꯅ ꯌꯥꯝ ꯍꯥꯏꯈꯤꯕꯗꯥꯏ? ꯉꯁꯤꯗꯤ ꯃꯅꯨꯡꯗ ꯇꯤꯟ ꯆꯪꯗꯨ ꯂꯩꯔꯝꯃꯦ꯫ ꯐꯖꯔꯦ꯫ ꯐꯖꯃꯟꯗꯅ ꯐꯣꯂꯥ ꯁꯥꯔꯦ꯫" "ꯏ, ꯀꯔꯤꯅꯣ ꯅꯪꯅ ꯍꯥꯏꯔꯤꯕꯗꯨꯅ?" ꯏꯕꯦꯜꯂꯩꯅ ꯍꯥꯏ, "ꯅꯁꯨ ꯅꯨꯄꯥ ꯑꯃ ꯌꯥꯎꯕꯁꯨ ꯅꯠꯇꯦ꯫ ꯀꯔꯤꯅꯣ ꯍꯧꯖꯤꯛꯄꯨ? ꯋꯥ ꯑꯃ ꯈꯟꯅꯍꯧꯕꯅ ꯐꯩꯀꯣ꯫" "ꯉꯥꯏꯈꯣꯗ, ꯃꯈꯣꯏ ꯑꯁꯨꯛ ꯌꯥꯝꯅ ꯅꯍꯥ ꯑꯣꯏꯔꯤꯕꯁꯤꯗꯤ?" "ꯍꯣ, ꯑꯩꯅ ꯈꯪꯕ ꯋꯥ ꯑꯃ ꯂꯩꯌꯦ, ꯑꯗꯨꯒꯤꯅꯤ꯫" "ꯀꯔꯤ ꯋꯥꯅꯣ ꯍꯥꯏꯔꯤꯕꯁꯤꯕꯣ?" "ꯀꯣꯟꯅ ꯍꯥꯏꯔꯒꯦ꯫" "ꯍꯣꯏ, ꯍꯣꯏ, ꯑꯩ ꯆꯥꯛ ꯑꯃꯨꯛꯇ ꯆꯥꯅꯕ ꯇꯧꯔꯨꯈꯤꯒꯦ꯫" ꯁꯥꯖꯧ ꯍꯧꯒꯠꯂꯛꯏ꯫ ꯏꯕꯦꯜꯂꯩꯗꯤ ꯐꯃꯨꯡꯗ ꯑꯗꯨꯃꯛ ꯍꯤꯞꯂꯤ꯫ ꯁꯥꯖꯧꯅ ꯆꯥꯛꯈꯨꯝꯗ ꯆꯪꯗꯨꯅ ꯃꯁꯨ ꯅꯨꯄꯤꯕꯨ ꯌꯦꯡꯗꯨꯅ ꯍꯥꯏ, "ꯂꯥꯡꯂꯦꯟ, ꯑꯩꯈꯣꯏꯒꯤ ꯆꯥꯛ ꯂꯣꯏꯈ꯭ꯔꯕꯔꯣ?" ꯂꯥꯡꯂꯦꯟ ꯀꯔꯤꯁꯨ ꯈꯨꯝꯗ ꯃꯃꯥꯒꯤ ꯅꯥꯛꯇ ꯂꯩꯔꯤ ꯑꯔꯨꯕꯤꯅ, "ꯕꯥꯕꯥ, ꯂꯣꯏꯖꯔꯦ, ꯊꯥꯡꯗꯣꯔꯛꯂꯣꯔꯥ?" "ꯍꯣꯏ, ꯍꯣꯏ, ꯊꯥꯡꯗꯣꯔꯛꯂꯣ, ꯑꯩ ꯈꯔ ꯆꯥꯈ꯭ꯔꯒꯦ꯫" ꯑꯔꯨꯕꯤꯅ ꯃꯀꯨꯕꯣꯛꯀꯤ ꯆꯥꯛ ꯁꯔꯨꯛ ꯑꯗꯨ ꯊꯥꯡꯗꯣꯛꯏ꯫ ꯁꯥꯖꯧꯅ, "ꯏꯕꯨꯡꯉꯣꯗꯨꯕꯨ ꯀꯔꯝ ꯀꯥꯟꯗ ꯍꯜꯂꯛꯀꯅꯤ ꯍꯥꯏꯕꯒꯦ?" "ꯂꯥꯡꯐꯩ ꯆꯠꯈꯤꯕꯅꯤꯅ ꯀꯔꯝ ꯀꯥꯟꯗ ꯍꯜꯂꯛꯀꯅꯤ ꯍꯥꯏꯕꯗꯣ ꯈꯪꯗꯦꯌꯦ, ꯄꯥꯕ꯫" ꯁꯥꯖꯧ ꯆꯥꯛ ꯑꯗꯨ ꯆꯥꯏ, ꯃꯁꯨ ꯅꯨꯄꯤꯕꯨ ꯌꯦꯡꯗꯨꯅ, "ꯂꯥꯡꯂꯦꯟ, ꯄꯨꯄꯨꯒ ꯆꯥꯛ ꯆꯥꯎꯔꯁꯤꯗꯅ꯫" ꯂꯥꯡꯂꯦꯟꯅ, "ꯑꯩꯗꯤ ꯆꯥꯅꯤꯡꯗꯦ, ꯄꯨꯄꯨ꯫" "ꯅꯠꯇꯦ, ꯅꯪꯕꯨ ꯀꯞꯂꯨꯔꯤꯕ꯭ꯔꯣ?" "ꯀꯞꯇꯦꯗ, ꯄꯨꯄꯨ꯫" "ꯑꯗꯨ ꯑꯣꯏꯔꯕꯗꯤ ꯅꯕꯣꯛꯇꯣ ꯐꯃꯨꯡꯗ ꯍꯤꯞꯍꯧꯕꯅꯤ꯫ ꯆꯥꯛ ꯆꯥꯔꯁꯤ ꯍꯥꯏꯗꯅ ꯀꯧꯔꯨꯆꯣꯗꯅ꯫" ꯃꯁꯤꯗ ꯂꯥꯡꯂꯦꯟꯅ ꯈꯨꯝꯃꯤ, "ꯑꯩ ꯕꯨꯕꯣꯛꯀꯤ ꯃꯅꯥꯛꯇ ꯆꯪꯕ ꯀꯤꯖꯩ꯫" "ꯀꯔꯤꯒꯤꯅꯣꯅꯦ ꯏꯁꯨꯅ ꯕꯨꯕꯣꯛꯄꯨ ꯀꯤꯔꯤꯕꯗꯤ?" "ꯑꯗꯨꯕꯨꯔꯣ ꯄꯨꯄꯨ, ꯕꯨꯕꯣꯛꯅ ꯑꯩꯉꯣꯟꯗ ꯐꯨꯔꯤꯕ꯫ ꯉꯁꯥꯏꯁꯨ ꯐꯨꯏ꯫ ꯇꯨ, ꯁꯤꯗ ꯗꯥꯛ ꯇꯥꯏꯁꯦ ꯉꯁꯥꯏ ꯕꯨꯕꯣꯛꯅ ꯁꯤꯡꯅ ꯀꯟꯕꯩꯅꯤ꯫" ꯃꯁꯨ ꯅꯨꯄꯤꯅ ꯏꯈꯪ ꯈꯪꯍꯧꯗꯅ ꯍꯥꯏꯔꯛꯂꯤꯕ ꯋꯥꯐꯝ ꯑꯁꯤꯕꯨ ꯇꯥꯕꯗ ꯁꯥꯖꯧ ꯍꯨꯛꯀꯦ ꯍꯥꯏꯅ ꯊꯥꯡꯒꯠꯂꯝꯕ ꯆꯥꯛꯈꯨꯝ ꯑꯗꯨꯅ ꯆꯤꯟꯕꯥꯟ ꯃꯌꯥꯗ ꯈꯛ ꯄꯟꯈꯤꯔꯝꯃꯤ꯫ ꯃꯁꯨ ꯅꯨꯄꯤꯗꯨꯗ ꯃꯃꯤꯠꯇꯨꯅ ꯃꯨꯟꯅ ꯌꯦꯡꯉꯤ꯫ "ꯏꯁꯨꯗꯕꯨ ꯃꯥꯅ ꯑꯗꯨꯝꯅ ꯐꯨꯔꯕ? ꯀꯌꯥꯗꯅꯣ ꯌꯦꯡꯉꯨꯅꯦ ꯅꯕꯣꯛ ꯑꯁꯦ꯫ ꯐꯠꯇꯦꯗꯀꯣ ꯃꯥꯒꯤ ꯄꯨꯛꯆꯦꯜꯁꯦ꯫" "ꯑꯗꯨꯒꯅꯦ ꯄꯨꯄꯨ, ꯃꯥꯗꯤꯅꯦ ꯃꯃꯥꯗꯁꯨ ꯊꯤꯅ ꯊꯤꯅ ꯉꯥꯡꯉꯤ, ꯊꯤꯅ ꯊꯤꯅ ꯆꯩ꯫ ꯃꯃꯥꯕꯨ ꯆꯠꯈ꯭ꯔꯣ, ꯌꯨꯝꯁꯤꯗ ꯂꯩꯔꯅꯨꯁꯨ ꯑꯗꯨꯝ ꯇꯠꯇꯅ ꯍꯥꯏ ꯄꯨꯄꯨ꯫" ꯑꯔꯨꯕꯤ ꯃꯈꯨꯕꯥꯛ ꯑꯗꯨꯅ ꯃꯆꯥꯒꯤ ꯃꯆꯤꯟꯕꯥꯟ ꯃꯌꯥꯗꯨꯗ ꯊꯛ ꯃꯦꯟꯁꯤꯜꯂꯤ꯫ ꯄꯥꯎꯗꯝ ꯑꯗꯨꯕꯨ ꯇꯥꯕ ꯉꯝꯗ꯭ꯔꯗꯨꯅ ꯃꯦꯟꯁꯤꯜꯂꯤꯕꯅꯤ ꯁꯥꯖꯧ꯫ ꯃꯊꯃꯣꯏꯗ ꯀꯞꯅꯤꯡꯕ ꯐꯥꯎꯔꯤ꯫ ꯅꯨꯄꯥ ꯑꯣꯏꯔꯨꯕꯅ ꯃꯤꯠꯇꯒꯤ ꯄꯤ ꯁꯤꯟꯊꯗꯨꯅ ꯀꯞꯊꯣꯛꯄꯗꯤ ꯉꯝꯖꯗꯦ꯫ ꯃꯥꯁꯨ ꯃꯥꯒꯤ ꯅꯨꯄꯤꯅ ꯃꯃꯧ ꯅꯨꯄꯤꯗ ꯆꯠꯄ ꯁꯥꯖꯠ ꯄꯨꯝꯕ ꯂꯣꯏꯅ ꯈꯪꯏ꯫ ꯑꯗꯨꯕꯨ ꯃꯍꯥꯛ ꯄꯥꯡꯒꯜ ꯊꯣꯛꯄ ꯇꯥꯏ꯫ ꯁꯥꯖꯧꯅ ꯇꯞꯅ ꯍꯥꯏ, "ꯏꯕꯦꯝꯃ, ꯅꯪꯅꯗ ꯂꯥꯟꯒꯅꯨ꯫ ꯅꯅꯦꯝꯕꯣꯛꯅ ꯐꯨꯖꯩ ꯍꯥꯏꯗꯨꯅ ꯃꯥꯕꯨꯁꯨ ꯁꯥꯎꯒꯅꯨ꯫ ꯃꯄꯥꯡꯒꯜ ꯑꯁꯤꯅ ꯐꯔꯤꯉꯩꯗ ꯃꯉꯛ ꯍꯥꯏꯒꯠꯆꯕꯅꯤ꯫ ꯈꯨꯅꯨꯅ ꯃꯊꯣꯡ ꯀꯟꯕ ꯍꯥꯏꯕꯁꯤꯗꯤ ꯍꯧꯅꯁꯥꯅꯤꯅꯦ꯫ ꯑꯩꯅ ꯍꯥꯏꯒꯗꯕꯗꯤ ꯃꯤꯅꯨꯡꯁꯤ ꯍꯥꯏꯕ ꯑꯁꯤꯗꯅ ꯑꯩꯈꯣꯏ ꯃꯁꯦꯜꯕꯨ ꯅꯨꯡꯁꯤꯅꯍꯟꯕꯅꯤ꯫ ꯅꯪꯒꯤ ꯇꯧꯐꯝ ꯊꯣꯛꯄ ꯑꯗꯨꯗꯃꯛ ꯇꯧ꯫ ꯑꯗꯨꯒꯅꯦ, ꯅꯪꯒꯤ ꯑꯁꯦꯡꯕ ꯊꯃꯣꯏ ꯑꯗꯨꯅ ꯅꯅꯦꯝꯕꯣꯛꯀꯤ ꯐꯠꯇ꯭ꯔꯕ ꯋꯥꯈꯜ ꯑꯁꯦ ꯑꯐꯕ ꯃꯥꯏꯀꯩꯗ ꯎꯔꯛꯅꯕ ꯍꯣꯠꯅꯧ꯫ ꯃꯗꯨꯕꯨ ꯉꯝꯂꯕꯗꯤ ꯅꯪ ꯑꯁꯦ ꯌꯨꯝ ꯑꯁꯤꯒꯤ ꯑꯁꯦꯡꯕ ꯃꯧꯅꯤꯀꯣ꯫ ꯕꯥꯕꯥ, ꯕꯥꯕꯥꯅ ꯅꯃꯧ ꯑꯩꯕꯨ ꯑꯁꯨꯛ ꯌꯥꯝꯅ ꯅꯨꯡꯁꯤꯕꯤꯔꯤꯕꯁꯤꯗ ꯏꯅꯦꯝꯅ ꯑꯩꯉꯣꯟꯗ ꯉꯥꯡꯕ ꯆꯩꯕꯗ ꯑꯩ ꯉꯁꯤ ꯐꯥꯎꯕ ꯁꯥꯎꯗ꯭ꯔꯤ꯫ ꯑꯗꯨꯒ ꯕꯥꯕꯥ, ꯏꯅꯦꯝꯒꯤ ꯆꯤꯟꯊꯛꯇꯁꯨ ꯑꯩ ꯈꯨꯝꯗ꯭ꯔꯤ꯫ ꯌꯨꯝ ꯑꯁꯤꯗ ꯑꯩꯅ ꯍꯦꯛ ꯂꯥꯛꯈꯤꯕ ꯅꯨꯃꯤꯠ ꯑꯗꯨꯗꯒꯤ ꯑꯩꯒꯤ ꯑꯁꯦꯡꯕ ꯏꯃꯥꯅꯤ ꯍꯥꯏꯅ ꯈꯟꯖꯈ꯭ꯔꯕꯅꯤ꯫ ꯏꯃꯥꯅ ꯑꯩꯕꯨ ꯂꯥꯏꯔꯕꯅꯤ ꯍꯥꯏꯗꯨꯅ ꯇꯥꯊꯤꯅ ꯇꯧꯕꯤ꯫ ꯑꯩꯕꯨ ꯏꯆꯥ ꯅꯨꯄꯥ ꯄꯣꯛꯇꯦ ꯍꯥꯏꯗꯨꯅ ꯑꯣꯠꯄꯤ꯫ ꯑꯗꯨꯕꯨ ꯑꯩ ꯁꯥꯎꯗꯦ꯫ ꯅꯨꯄꯤꯁꯨ ꯃꯤꯅꯤ, ꯏꯆꯥꯅꯤ ꯍꯥꯏꯕꯗꯣ ꯏꯅꯦꯝꯒꯤ ꯃꯐꯝꯗ ꯈꯪꯍꯟꯕ ꯉꯝꯕ ꯑꯣꯏꯖꯒꯦꯀꯣ꯫ ꯑꯗꯨꯅꯤ, ꯅꯪ ꯑꯈꯥꯡ ꯀꯜꯂꯨ꯫ ꯂꯩꯄꯥꯛ ꯂꯩꯒꯨꯝꯅ ꯑꯈꯥꯡ ꯀꯜꯂꯨ꯫ ꯅꯪꯅ ꯂꯥꯟꯗ꯭ꯔꯕꯗꯤ ꯃꯅꯤ ꯃꯃꯧ ꯑꯅꯤꯒꯤ ꯂꯥꯟꯐꯝ ꯑꯁꯤꯗ ꯅꯪꯅ ꯁꯣꯏꯗꯅ ꯃꯥꯏ ꯄꯥꯛꯀꯅꯤ꯫ ꯃꯤꯅ ꯊꯤꯅ ꯉꯥꯡꯂꯛꯂꯕꯁꯨ ꯐꯍꯟꯅꯤꯡꯗꯨꯅ ꯉꯥꯡꯂꯤꯕꯅꯤ ꯈꯟꯗꯣꯛꯀꯗꯕꯅꯤ꯫ ꯃꯤꯅ ꯐꯨꯔꯛꯂꯕꯁꯨ ꯅꯨꯡꯁꯤꯗꯨꯅ ꯅꯥꯟꯕꯤꯔꯛꯄꯅꯤ ꯍꯥꯏꯅ ꯈꯟꯗꯣꯛꯀꯗꯕꯅꯤꯀꯣ꯫ ꯁꯥꯖꯧ ꯆꯥꯛ ꯑꯗꯨ ꯆꯥꯕ ꯂꯣꯏꯁꯤꯟꯗ ꯍꯧꯒꯠꯇꯨꯅ ꯆꯠꯈꯤꯔꯝꯃꯤ꯫ ꯁꯥꯖꯧꯅꯗꯤ ꯃꯃꯧ ꯅꯨꯄꯤꯕꯨ ꯂꯨꯅ ꯇꯧꯏ꯫ ꯃꯃꯧ ꯅꯨꯄꯤꯒꯤ ꯃꯒꯨꯟ ꯆꯞ ꯆꯥꯅ ꯈꯪꯏ ꯑꯔꯨꯕꯤꯅ꯫ ꯆꯥꯛ ꯆꯥꯅꯤꯡꯉꯦ ꯍꯥꯏꯗꯨꯅ ꯆꯪꯂꯛꯂꯒ ꯆꯥꯕ ꯂꯣꯏꯗꯨꯅ ꯍꯧꯒꯠꯈ꯭ꯔꯦꯅꯦ꯫ ꯃꯍꯥꯛꯁꯨ ꯑꯩꯒꯤ ꯈꯟꯕꯗ ꯌꯥꯝ ꯋꯥꯖꯔꯕꯅꯤ꯫ ꯑꯔꯨꯕꯤꯅ ꯆꯥꯛ ꯑꯗꯨ ꯂꯣꯏꯁꯤꯜꯂꯤ꯫ ꯂꯥꯡꯂꯦꯟꯕꯨ ꯌꯦꯡꯗꯨꯅ ꯑꯃꯨꯛ ꯍꯥꯏ, "ꯅꯪ ꯁꯤꯗ ꯐꯝꯂꯝꯃꯨꯀꯣ, ꯏꯃꯥꯅꯦ ꯕꯨꯕꯣꯛꯇꯣ ꯆꯥꯛ ꯆꯥꯅꯕ ꯑꯝꯇ ꯀꯧꯔꯨꯈꯤꯒꯦ꯫" ꯑꯁꯤ ꯍꯥꯏꯗꯨꯅ ꯍꯧꯒꯠꯇꯨꯅ ꯃꯅꯦꯝꯒꯤ ꯀꯥꯗ ꯆꯪꯂꯛꯂꯝꯃꯤ꯫ ꯃꯅꯦꯝꯅ ꯍꯤꯞꯂꯤꯕꯗꯨ ꯎꯔꯗꯨꯅ, "ꯏꯃꯥ, ꯆꯥꯛ ꯂꯣꯏꯔꯦ, ꯁꯥꯔꯤꯀꯥꯟꯗ ꯈꯔ ꯆꯥꯊꯣꯛꯍꯧꯔꯁꯤ꯫" ꯏꯕꯦꯜꯂꯩꯅ ꯈꯨꯝꯃꯤ, "ꯍꯩ, ꯆꯥꯅꯤꯡꯕ ꯅꯪ ꯇꯨꯃꯤꯟꯅ ꯆꯥꯎ ꯀꯣ, ꯑꯩ ꯀꯩꯁꯨ ꯆꯥꯅꯤꯡꯗꯦ꯫" "ꯏꯃꯥ, ꯅꯃꯧꯕꯨ ꯁꯥꯎꯔꯕꯁꯨ ꯆꯥꯛꯇꯤ ꯆꯥꯕꯤꯌꯨ꯫ ꯏꯃꯥꯅ ꯆꯥꯛ ꯆꯥꯗꯅ ꯆꯔꯥ ꯍꯦꯟꯕꯁꯦ ꯅꯃꯧ ꯇꯁꯦꯡꯅ ꯅꯨꯡꯉꯥꯏꯖꯗꯦ꯫ ꯁꯦ ꯏꯃꯥ, ꯈꯔ ꯆꯥꯊꯣꯛꯄꯤꯔꯔꯣ꯫" "ꯅꯈꯣꯜ ꯅꯋꯥ ꯀꯩꯗꯣ ꯇꯥꯅꯤꯡꯗꯦ꯫ ꯌꯥꯝ ꯊꯨꯅ ꯆꯠꯍꯧꯔꯣ ꯅꯪ꯫ ꯆꯠꯂꯣ, ꯊꯣꯛꯈ꯭ꯔꯣ, ꯆꯠꯂꯣ꯫" "ꯏꯃꯥ, ꯅꯨꯃꯤꯗꯥꯡ ꯆꯔꯥ ꯍꯦꯜꯂꯒ ꯇꯨꯝꯕꯁꯦ ꯐꯠꯇꯦ ꯍꯥꯏꯅꯩ꯫ ꯈꯔꯗꯤ ꯆꯥꯕꯤꯌꯨ꯫" "ꯃꯁꯤ, ꯃꯁꯤ, ꯋꯥ ꯃꯈꯥ ꯌꯥꯝ ꯁꯥꯡꯊꯅꯗꯧꯔꯤ ꯃꯁꯦ꯫ ꯆꯠꯈ꯭ꯔꯣ ꯍꯥꯏꯕꯗꯤ ꯀꯣꯛ ꯆꯠꯈ꯭ꯔꯣꯗꯅ꯫ ꯅꯪꯅ ꯊꯣꯡꯕ ꯆꯥꯛ ꯏꯟꯁꯥꯡꯗꯣ ꯆꯥꯕꯤꯅꯤ ꯍꯥꯏꯅ ꯈꯜꯂꯤꯕ꯭ꯔꯣ? ꯆꯠꯂꯨ ꯊꯨꯅ꯫ ꯅꯈꯣꯜ ꯅꯋꯥꯗꯅꯅꯦ, ꯑꯅꯦꯡꯕꯒ ꯁꯥꯁꯤꯟꯅꯔꯗꯅ꯫ ꯅꯠꯇꯦ, ꯅꯪꯅ ꯑꯩꯕꯨ ꯑꯁꯨꯛ ꯌꯥꯝꯅ ꯆꯥꯛ ꯄꯤꯖꯅꯤꯡꯂꯤꯕꯁꯤ ꯆꯥꯛꯇ ꯍꯨ ꯍꯥꯞꯇꯨꯅ ꯑꯩꯕꯨ ꯍꯥꯠꯀꯦ ꯁꯤꯔꯣ?" "ꯏꯃꯥ, ꯅꯆꯥꯅꯕꯨ ꯑꯗꯨꯝꯅ ꯇꯧꯒꯗ꯭ꯔꯣ? ꯑꯩꯒꯤꯗꯤ ꯄꯂꯦꯝ ꯁꯛꯄꯤ ꯏꯃꯥꯅꯤ꯫ ꯏꯃꯥꯅ ꯅꯆꯥ ꯑꯩꯉꯣꯟꯗ ꯑꯗꯨꯝ ꯁꯥꯎꯗꯨꯅ ꯂꯩꯕꯗꯣ ꯅꯆꯥꯒꯤ ꯊꯃꯣꯏꯁꯦ ꯈꯥꯡꯕ ꯉꯝꯗꯤꯌꯦ, ꯏꯃꯥ꯫ ꯑꯣ, ꯈꯥꯡꯕ ꯉꯝꯗ꯭ꯔꯕꯗꯤꯅꯦ, ꯆꯠꯄꯤꯈ꯭ꯔꯣ꯫ ꯌꯨꯝꯁꯦ ꯊꯥꯗꯣꯛꯇꯨꯅ ꯆꯠꯄꯤꯈ꯭ꯔꯣ ꯍꯥꯏꯅ ꯍꯥꯏꯔꯛꯂꯤꯕꯁꯦ ꯀꯌꯥꯝꯗꯤ ꯀꯨꯏꯔꯦ꯫ ꯅꯃꯥꯏꯗꯨꯅ ꯏꯀꯥꯏ ꯈꯪꯗꯕꯅꯤꯅ ꯁꯨꯔꯨ ꯁꯨꯔꯨ ꯑꯗꯨꯝ ꯂꯩꯁꯤꯟꯗꯨꯅ ꯂꯩꯅꯦ꯫ ꯑꯔꯨꯕꯤ ꯃꯐꯝ ꯑꯗꯨꯗ ꯃꯈꯥ ꯇꯥꯅ ꯂꯩꯕ ꯉꯝꯗ꯭ꯔꯗꯨꯅ ꯆꯥꯛꯈꯨꯝꯗ ꯊꯨꯅ ꯆꯦꯟꯁꯤꯟꯈꯤ꯫ ꯁꯥꯖꯧꯅ ꯆꯪꯉꯛꯇꯨꯅ ꯃꯥꯒꯤ ꯅꯨꯄꯤꯗ ꯍꯥꯏ, "ꯅꯃꯧ ꯅꯨꯄꯤꯁꯤꯅ ꯑꯁꯨꯛ ꯐꯖꯅ ꯆꯥꯛ ꯂꯣꯏꯔꯦ, ꯆꯥꯔꯁꯤ ꯍꯥꯏꯅ ꯍꯥꯏꯕꯁꯤꯗ ꯅꯪꯅ ꯑꯗꯨꯛ ꯌꯥꯝ ꯁꯥꯎꯔꯤꯕꯁꯤꯕꯨ ꯀꯔꯤꯒꯤꯅꯣ?" "ꯍꯣ, ꯃꯥꯒꯤ ꯃꯈꯨꯠ ꯆꯥꯅꯤꯡꯗꯤꯌꯦ ꯑꯩ, ꯑꯗꯨꯒꯤꯅꯤ꯫" "ꯏꯕꯦꯜꯂꯩ, ꯅꯪꯕꯨ ꯈꯔ ꯆꯥꯍꯧꯔꯨꯕꯅ ꯐꯅꯤꯗ, ꯍꯣꯔꯦꯟ ꯑꯍꯤꯡ ꯇꯨꯝꯕ ꯌꯥꯖꯔꯣꯏꯁꯅꯤꯀꯣ꯫" "ꯃꯈꯣꯏ ꯃꯄꯥ ꯆꯥꯕꯤꯔꯨꯔꯕ ꯅꯠꯇ꯭ꯔꯣ? ꯅꯕꯨꯛ ꯊꯜꯂꯕꯗꯤ ꯌꯥꯔꯦ, ꯇꯨꯝꯕꯤꯔꯣ꯫" "ꯆꯥꯛ ꯆꯥꯎ ꯍꯥꯏꯕ ꯐꯥꯎꯕ ꯏꯁꯧ ꯂꯥꯡꯅꯔꯕꯗꯤ ꯑꯩꯁꯨ ꯈꯪꯗ꯭ꯔꯦ꯫ ꯑꯩꯗꯤ ꯆꯥꯐꯝ ꯊꯣꯛꯄ ꯈꯔ ꯆꯥꯔꯕꯅꯤꯅ ꯇꯨꯝꯕ ꯌꯥꯔꯅꯤ, ꯇꯨꯝꯂꯒꯦ꯫" "ꯃꯁꯤꯕꯨ ꯀꯔꯝꯕ ꯃꯄꯥꯅꯣ? ꯁꯥꯒꯩ ꯑꯁꯤꯒꯤ ꯅꯨꯄꯥ ꯑꯃ ꯌꯥꯎꯅꯕ ꯀꯔꯤ ꯇꯧꯁꯤꯒꯦ ꯍꯥꯏꯅꯗꯤ ꯈꯟꯗꯦ꯫ ꯆꯥꯕ ꯈꯔ ꯐꯪꯂꯒ ꯂꯣꯏꯔꯦ ꯍꯥꯏꯅ ꯈꯟꯕꯗꯨꯅꯗꯤ ꯈꯛ ꯌꯥꯔꯣꯏꯀꯣ꯫ ꯍꯌꯦꯡ ꯇꯨꯡꯗ ꯄꯥꯔꯤ ꯄꯨꯔꯤꯒꯤ ꯈꯣꯡꯒꯨꯜ ꯑꯁꯦ ꯃꯨꯠꯄ ꯁꯣꯏꯔꯣꯏꯀꯣ꯫" "ꯇꯨꯡꯒꯤꯅ ꯇꯨꯡꯒꯤ ꯊꯣꯛꯄ꯫ ꯃꯨꯠꯂꯣ ꯍꯥꯏꯅ ꯇꯝꯂꯝꯂꯒꯕꯨ ꯑꯩꯅ ꯀꯔꯤ ꯇꯧꯕ ꯉꯝꯂꯨꯒꯅꯤ? ꯀꯥꯟꯅꯗꯦ ꯅꯨꯄꯤ, ꯆꯥꯛ ꯆꯥꯎꯁꯨ꯫ ꯑꯩꯒꯤ ꯋꯥꯗꯤ ꯆꯥꯛ ꯆꯥꯖꯧ ꯍꯥꯏꯁꯤꯅꯤ ꯀꯣ꯫ ꯅꯪꯅ ꯏꯁꯧ ꯂꯥꯡꯂꯤꯕꯗꯣ ꯆꯥꯛ ꯌꯥꯎꯗ꯭ꯔꯕꯗꯤ ꯈꯛ ꯌꯥꯔꯣꯏ ꯍꯥꯏꯔꯤꯕꯁꯤꯅꯤꯀꯣ꯫" "ꯆꯥꯔꯣꯏꯌꯦ, ꯑꯩꯗꯤ ꯁꯨꯛꯆꯥ ꯆꯥꯔꯣꯏ꯫ ꯍꯟꯗꯛꯇꯤ ꯈꯪꯉꯤ, ꯏꯆꯥ ꯅꯨꯄꯥꯗꯨ ꯌꯨꯝꯁꯤꯗ ꯍꯟꯅ ꯍꯜꯂꯛꯈꯤꯁꯅꯨ꯫ ꯅꯨꯄꯤ ꯑꯃ ꯍꯥꯏꯅ ꯁꯤꯡꯅꯗꯨꯅ ꯆꯥꯎꯅ ꯂꯨꯍꯣꯡꯅꯕ ꯇꯧꯒꯦꯕ ꯑꯩ꯫" "ꯋꯥꯁꯣꯏ ꯌꯥꯝꯅ ꯉꯥꯡꯒꯅꯨꯀꯣ꯫ ꯀꯩꯔꯣꯜ ꯂꯩꯀꯥꯏ ꯄꯥꯜꯂꯤ꯫ ꯅꯃꯥꯏꯗꯣ ꯏꯀꯥꯏꯕ ꯈꯪꯉꯨ꯫ ꯑꯩꯗꯤ ꯅꯪꯒꯤ ꯅꯑꯣꯡꯁꯦ ꯌꯥꯝ ꯏꯀꯥꯏꯔꯕꯅꯤꯀꯣ꯫" ꯏꯕꯦꯜꯂꯩ ꯃꯄꯨꯔꯣꯏꯕꯅ ꯊꯧꯋꯥ ꯁꯥꯗꯅ ꯈꯨꯝꯕ ꯄꯥꯎꯈꯨꯝ ꯑꯗꯨꯕꯨ ꯇꯥꯕꯗ ꯃꯊꯟꯇ ꯃꯊꯃꯣꯏꯗꯨ ꯄ꯭ꯔꯣꯛ ꯄ꯭ꯔꯣꯛ ꯆꯥꯛꯆꯩ꯫ ꯋꯥ ꯃꯈꯥ ꯇꯥꯗ ꯐꯃꯨꯡꯗ ꯑꯗꯨꯃꯛ ꯃꯍꯥꯛ ꯍꯤꯞꯊꯩ꯫ ꯅꯨꯃꯤꯠ ꯅꯤꯅꯤ ꯍꯨꯝꯅꯤ ꯍꯧꯖꯤꯟꯈ꯭ꯔꯕ ꯃꯇꯨꯡꯅꯤ꯫ ꯑꯔꯨꯕꯤꯒꯤ ꯃꯃꯥ ꯃꯦꯝꯆꯥꯗꯨ ꯃꯆꯥꯅꯨꯄꯤꯒꯤ ꯃꯅꯥꯛꯇ ꯂꯥꯛꯂꯝꯃꯤ꯫ ꯁꯨꯃꯥꯡꯗ ꯂꯦꯞꯇꯨꯅ ꯀꯧꯏ, "ꯏꯃꯥꯒꯤ ꯑꯔꯨꯕꯤ, ꯏꯃꯥ ꯂꯥꯛꯏꯌꯦ, ꯃꯄꯥꯟꯗ ꯑꯃꯨꯛꯇ ꯊꯣꯛꯂꯛꯎ ꯍꯩ꯫" ꯃꯇꯥꯡ ꯑꯁꯤꯗ ꯌꯦꯅꯈꯥ ꯃꯅꯤꯡ ꯑꯗꯣꯝꯗꯒꯤ ꯏꯕꯦꯜꯂꯩ ꯐꯠ ꯊꯣꯛꯂꯛꯏ꯫ ꯁꯨꯃꯥꯡꯗꯨꯗ ꯂꯦꯞꯂꯤꯕ ꯅꯨꯄꯤꯗꯨꯕꯨ ꯌꯦꯡꯗꯨꯅ ꯍꯥꯏ, "ꯀꯅꯥ ꯑꯣꯏꯕꯤꯔꯕ?" ꯃꯦꯝꯆꯥꯅ, "ꯏꯅꯝꯃ, ꯑꯩꯅꯤ, ꯑꯩ ꯂꯥꯛꯏꯅꯦ꯫ ꯁꯣꯝꯕꯨ ꯀꯅꯥꯅꯣ? ꯑꯩꯗꯤ ꯃꯁꯛ ꯈꯪꯕ ꯉꯝꯗ꯭ꯔꯦꯕꯣ꯫ ꯑꯔꯨꯕꯤꯒꯤ ꯃꯃꯥꯅꯦ꯫ ꯑꯣ, ꯅꯪ ꯑꯣꯏꯔꯦ꯫ ꯃꯦꯝꯆꯥ, ꯃꯅꯝꯃꯒꯤ ꯃꯇꯧ ꯑꯗꯨꯕꯨ ꯎꯕꯗ ꯃꯕꯨꯛꯅꯤꯡꯗ ꯀꯔꯤꯅꯣꯃꯗꯤ ꯐꯥꯎꯔꯤ, ꯑꯗꯨꯕꯨ ꯀꯔꯤꯁꯨ ꯈꯟꯗꯕ ꯁꯥꯗꯨꯅ ꯂꯩ꯫ ꯑꯁꯨꯝꯅ ꯑꯣꯏꯅ ꯍꯥꯏ, "ꯏꯆꯥꯅꯨꯄꯤꯗꯨꯕꯨ ꯂꯩꯈꯤꯗꯕ ꯖꯥꯠꯂꯣ?" "ꯈꯪꯗꯦꯅꯦ ꯑꯩꯗꯤ꯫ ꯅꯠꯇꯦ, ꯅꯪꯒꯤꯁꯤꯕꯨ ꯅꯆꯥꯅꯨꯄꯤ ꯑꯁꯦ ꯂꯧꯕ ꯂꯥꯛꯂꯤꯕ꯭ꯔꯣ? ꯐꯅꯗꯨꯝ ꯐꯔꯦꯗ, ꯄꯨꯈ꯭ꯔꯣ, ꯄꯨꯈ꯭ꯔꯣ꯫ ꯑꯩꯁꯨꯅꯦ, ꯅꯈꯣꯏꯗ ꯄꯥꯎ ꯑꯃ ꯆꯦꯜꯍꯟꯁꯤꯔꯥ ꯍꯥꯏꯗꯅ ꯈꯟꯗꯨꯅ ꯂꯩꯔꯝꯂꯤꯕꯅꯤ꯫ ꯅꯪ ꯑꯣꯏꯅ ꯂꯥꯛꯄꯁꯦ ꯌꯥꯝ ꯐꯈ꯭ꯔꯦ꯫" "ꯏꯅꯝꯃ, ꯍꯥꯏꯕꯤꯔꯤꯕ ꯋꯥꯐꯝ ꯑꯁꯤꯕꯨ ꯑꯩꯕꯨ ꯋꯥꯈꯜ ꯑꯃ ꯇꯥꯕ ꯉꯝꯖꯗ꯭ꯔꯦ꯫" "ꯀꯔꯤꯅꯣ? ꯅꯆꯥꯅꯨꯄꯤꯅꯒ ꯀꯔꯤꯝꯇ ꯄꯥꯎ ꯍꯥꯏꯗꯕ꯭ꯔꯣ? ꯁꯦ, ꯁꯦ, ꯑꯩꯅ ꯑꯣꯏꯅ ꯍꯥꯏꯔꯒꯦ꯫ ꯕꯦꯝꯃ, ꯅꯪꯒꯤ ꯅꯆꯥꯅꯨꯄꯤ ꯑꯁꯦ ꯇꯁꯦꯡꯅ ꯏꯃꯧ ꯑꯣꯏꯕ ꯄꯥꯝꯖꯗꯦꯅꯦ꯫ ꯃꯍꯥꯛ ꯂꯩꯕꯗꯒꯤ ꯏꯃꯨꯡ ꯑꯁꯦ ꯇꯁꯦꯡꯅ ꯋꯥꯔꯕꯅꯤ꯫ ꯑꯩꯅ ꯐꯨ ꯆꯩꯗꯨꯅ ꯀꯌꯥꯔꯛ ꯆꯠꯂꯣ ꯍꯥꯏꯅ ꯇꯥꯟꯕꯅꯤ, ꯑꯗꯨꯕꯨ ꯃꯅꯥ ꯑꯁꯦ ꯀꯟꯗꯨꯅ ꯑꯗꯨꯝ ꯂꯩ ꯍꯥꯏ ꯋꯥꯅꯤ꯫ ꯆꯠꯂꯣ ꯍꯥꯏꯕ ꯌꯥꯗꯦ꯫ ꯅꯆꯥꯅꯨꯄꯤ ꯑꯁꯦ ꯂꯧꯔꯨ ꯂꯥꯎ ꯍꯥꯏꯗꯅ ꯄꯥꯎ ꯊꯥꯒꯦ ꯇꯧꯔꯝꯕꯅꯤ꯫ ꯍꯧꯖꯤꯛꯇꯤ ꯅꯪ ꯑꯣꯏꯅ ꯂꯥꯛꯂꯤꯗꯅ, ꯅꯪ ꯂꯥꯛꯂꯤꯉꯩꯁꯤꯗ ꯅꯆꯥꯅꯨꯄꯤ ꯑꯁꯦ ꯄꯨꯖꯈ꯭ꯔꯣ꯫" ꯍꯥꯏꯔꯛꯂꯤꯕ ꯋꯥꯐꯝ ꯑꯁꯤꯕꯨ ꯇꯥꯕꯗ ꯃꯦꯝꯆꯥ ꯃꯊꯃꯣꯏꯅꯨꯡꯗ ꯁꯥꯎꯅꯤꯡꯕꯅ ꯂꯣꯏꯈ꯭ꯔꯦ꯫ ꯃꯕꯨꯛꯅꯤꯡꯗ ꯈꯜꯂꯤ, "ꯀꯔꯤ? ꯑꯩꯒꯤ ꯏꯆꯥꯕꯨ ꯅꯪꯅ ꯐꯨꯗꯨꯅ ꯆꯠꯈ꯭ꯔꯣ ꯍꯥꯏꯅ ꯇꯥꯟꯕ? ꯉꯁꯤꯅꯦ, ꯃꯃꯥ ꯑꯩ ꯂꯥꯛꯂꯤꯉꯩꯁꯤꯗ ꯉꯝꯊꯣꯛꯅꯔꯝꯒꯅꯤꯀꯣ꯫ ꯑꯣ, ꯑꯩꯒꯤ ꯏꯆꯥꯅꯨꯄꯤꯗꯤ ꯅꯍꯥꯟ ꯃꯈꯩ ꯌꯨꯝ ꯑꯁꯤꯗ ꯌꯥꯝꯅ ꯋꯥꯅ ꯂꯩꯔꯝꯂꯤꯕ ꯑꯣꯏꯔꯦ꯫ ꯀꯔꯤꯒꯤꯅꯣ ꯃꯍꯥꯛꯅ ꯃꯃꯥ ꯑꯩꯉꯣꯟꯗ ꯋꯥ ꯃꯆꯦꯠ ꯑꯝꯇ ꯍꯥꯏꯗ꯭ꯔꯤꯕ? ꯑꯁꯤꯒꯨꯝꯕ ꯁꯥꯒꯩꯒꯤ ꯏꯃꯨꯡ ꯑꯁꯤꯗ ꯑꯩꯒꯤ ꯏꯆꯥꯅꯨꯄꯤꯁꯦ ꯊꯝꯕ ꯍꯧꯅꯗꯦ꯫" ꯏꯕꯦ ꯂꯩꯅ, "ꯁꯤꯗ ꯁꯨꯝ ꯂꯦꯞꯄꯨꯀꯣ, ꯅꯆꯥꯅꯨꯄꯤꯗꯣ ꯑꯩ ꯀꯧꯊꯣꯛꯀꯦ꯫" ꯑꯁꯤ ꯍꯥꯏꯗꯨꯅ ꯃꯃꯥꯏꯗꯨ ꯏꯃꯨꯡ ꯂꯣꯝꯗ ꯑꯣꯟꯁꯤꯟꯗꯨꯅ ꯍꯥꯏ, "ꯍꯩ, ꯅꯃꯥꯅ ꯅꯪ ꯂꯧꯕ ꯂꯥꯛꯏꯅꯦ, ꯃꯄꯥꯟꯗ ꯊꯣꯛꯂꯛꯎ꯫ ꯅꯃꯥ ꯂꯥꯛꯂꯤꯉꯩ ꯁꯤꯗ ꯆꯠꯍꯧꯔꯣ꯫ ꯐꯤ ꯐꯅꯦꯛ ꯈꯔ ꯌꯣꯝꯗꯨꯅ ꯄꯨꯒꯦꯁꯨ ꯄꯨꯖꯈꯣ꯫ ꯀꯣꯟꯅ ꯂꯣꯏꯅ ꯊꯤꯜꯂꯛꯑꯣ ꯍꯥꯏꯔꯕꯁꯨꯅꯦ, ꯏꯃꯥꯅ ꯃꯤ ꯊꯥꯗꯨꯅ ꯊꯤꯜꯍꯜꯂꯛꯀꯦ꯫ ꯍꯩ, ꯊꯨꯅ ꯊꯣꯛꯂꯛꯎꯅ ꯍꯩ!" ꯃꯦꯝꯆꯥ ꯐꯟ ꯆꯣꯡꯁꯤꯟꯗꯨꯅ ꯅꯨꯄꯤꯗꯨ ꯈꯠꯅꯅꯤꯡꯕ ꯍꯥꯏꯕꯗꯨ ꯐꯥꯎꯕ ꯌꯧꯔꯦ꯫ ꯑꯗꯨꯕꯨ ꯃꯅꯝꯃꯅꯤ ꯈꯟꯗꯣꯛꯇꯨꯅ ꯂꯩꯀꯥꯏ ꯃꯃꯥꯡꯗ ꯐꯖꯗꯦ ꯅꯤꯡꯗꯨꯅ ꯃꯕꯨꯛꯅꯤꯡ ꯑꯗꯨ ꯐꯥꯊꯩ꯫ ꯏꯕꯦꯂꯩꯅ ꯑꯃꯨꯛꯀꯁꯨ ꯂꯥꯎꯏ, "ꯑꯁꯨꯛ ꯀꯟꯅ ꯀꯧꯕꯁꯤꯕꯨ ꯇꯥꯗꯦꯅꯦ ꯍꯩ꯫ ꯍꯩ, ꯅꯅꯥꯗꯨꯕꯨ ꯇꯥꯊꯤꯕ꯭ꯔꯣ? ꯅꯃꯥ ꯂꯥꯛꯏꯀꯥꯟꯁꯤꯗ ꯆꯠꯍꯧꯔꯣ ꯂꯥꯎꯅꯦ ꯅꯪꯕꯣ!" ꯑꯔꯨꯕꯤ ꯏꯃꯨꯡꯗꯒꯤ ꯊꯣꯛꯂꯛꯏ꯫ ꯃꯄꯥꯟꯗ ꯊꯣꯛꯀꯦ ꯍꯥꯏꯅ ꯇꯧꯕꯗ ꯃꯍꯥꯛꯀꯤ ꯃꯃꯥꯒ ꯍꯥꯟꯅ ꯃꯥꯌꯣꯛꯅꯕꯅ ꯍꯥꯟꯈꯤꯕꯗꯒꯤ ꯊꯣꯛꯄ ꯉꯝꯗꯕꯅꯤ꯫ ꯃꯅꯦꯝꯅ ꯃꯍꯥꯛꯀꯤ ꯃꯃꯥꯒꯤ ꯃꯐꯝꯗ ꯍꯥꯏꯕ ꯋꯥꯐꯝ ꯄꯨꯝꯕ ꯃꯍꯥꯛ ꯂꯣꯏꯅ ꯇꯥꯍꯧꯏ꯫ ꯑꯗꯨꯕꯨ ꯀꯔꯤꯁꯨ ꯈꯪꯗꯕ ꯁꯥꯗꯨꯅ ꯃꯃꯥꯕꯨ ꯀꯧꯖꯩ꯫ "ꯏꯃꯥ, ꯂꯥꯛꯂꯤꯕ꯭ꯔꯣ? ꯁꯨꯃꯥꯡꯗ ꯁꯨꯝ ꯂꯦꯞꯄꯒ ꯂꯩꯔꯕ꯭ꯔꯣ? ꯃꯉꯣꯟꯗ ꯀꯥꯈꯠꯂꯣ, ꯐꯝꯁꯦ꯫" ꯏꯕꯦꯜꯂꯩꯅ, "ꯅꯃꯥꯁꯤ ꯐꯝꯕ ꯂꯥꯛꯄ ꯅꯠꯇꯦꯅꯦ, ꯅꯪꯕꯨ ꯂꯧꯕ ꯂꯥꯛꯂꯤꯕꯅꯤ꯫ ꯆꯠꯂꯣ, ꯅꯐꯤ ꯅꯔꯣꯜꯒ ꯈꯔ ꯄꯨꯒꯦ ꯍꯥꯏꯔꯕꯗꯤꯅꯦ, ꯂꯧꯊꯣꯛꯂꯨꯁꯣ꯫ ꯐꯝꯗꯨꯅꯒ ꯂꯩꯔꯝꯒꯅꯤ꯫ ꯊꯨꯅ ꯆꯠꯈ꯭ꯔꯣꯀꯣ꯫" ꯑꯔꯨꯕꯤ ꯃꯃꯥꯒꯤ ꯃꯃꯥꯡꯗ ꯏꯀꯥꯏꯕ ꯐꯥꯎꯏ꯫ ꯃꯦꯝꯆꯥ ꯃꯐꯝ ꯑꯗꯨꯗ ꯀꯨꯏꯅ ꯂꯦꯞꯇꯨꯅ ꯂꯩꯕ ꯉꯝꯂꯛꯇ꯭ꯔꯦ꯫ ꯁꯨꯃꯥꯡꯗ ꯂꯦꯞꯂꯝꯕꯗꯨ ꯃꯥꯡꯒꯣꯜꯗꯨꯗ ꯊꯛ ꯀꯥꯈꯠꯂꯤ, ꯑꯗꯨꯒ ꯃꯆꯥꯅꯨꯄꯤꯒꯤ ꯃꯈꯨꯗꯥꯡ ꯑꯗꯨ ꯇꯥꯞ ꯄꯥꯏꯗꯨꯅ ꯁꯨꯃꯥꯡꯗ ꯆꯤꯡꯊꯩ꯫ ꯃꯆꯥꯅꯨꯄꯤꯕꯨ ꯆꯤꯡꯗꯨꯅ ꯊꯣꯡꯒꯥꯜ ꯑꯗꯨꯗ ꯊꯣꯛꯈꯤꯔꯝꯃꯤ꯫ ꯏꯕꯦꯜꯂꯩꯅ ꯃꯗꯨꯕꯨ ꯎꯔꯗꯨꯅ ꯍꯥꯏꯖꯍꯧꯏ, "ꯃꯈꯣꯏꯗꯧ ꯑꯁꯦ ꯈꯔ ꯊꯤꯜꯍꯜꯂꯕꯗꯤ ꯐꯔꯦꯗꯅ ꯁꯦ, ꯅꯨꯡꯉꯥꯏꯔꯦ꯫ ꯃꯃꯥꯁꯤꯅ ꯃꯆꯥꯅꯨꯄꯤꯁꯦ ꯄꯨꯗꯨꯅ ꯆꯠꯈ꯭ꯔꯦ꯫ ꯁꯤꯗꯒꯤ ꯍꯦꯟꯅ ꯅꯨꯡꯉꯥꯏꯕꯕꯨ ꯃꯐꯝ ꯀꯗꯥꯏꯗꯒꯤ ꯂꯧꯔꯨꯅꯤꯒꯦ? ꯉꯁꯤꯗꯤ ꯏꯕꯦꯜꯂꯩ ꯑꯩꯒꯤ ꯑꯅꯤꯡꯕꯗꯣ ꯊꯨꯡꯂꯦꯗꯅ ꯁꯦ, ꯀꯥꯟꯅꯗꯦ꯫ ꯀꯩꯊꯦꯜꯗꯨꯝ ꯆꯠꯂꯒ ꯉꯥꯖꯥꯎ ꯑꯃ ꯂꯩꯔꯨꯒꯦ, ꯉꯥ ꯊꯣꯡꯕ ꯆꯥꯊꯣꯛꯀꯦ꯫" ꯑꯁꯤ ꯍꯥꯏꯗꯨꯅ ꯏꯕꯦꯜꯂꯩ ꯏꯃꯨꯡꯗ ꯆꯪꯈꯤꯔꯝꯃꯤ꯫ ꯁꯣꯝꯗꯅ ꯊꯣꯡꯒꯥꯜ ꯃꯄꯥꯗꯨ ꯍꯦꯛ ꯌꯧꯕꯒ ꯑꯔꯨꯕꯤꯅ ꯃꯃꯥꯅ ꯄꯥꯏꯔꯤꯕ ꯃꯈꯨꯗꯥꯡ ꯑꯗꯨ ꯁꯠ ꯀꯟꯊꯣꯛꯏ, ꯑꯗꯨꯒ ꯍꯥꯏ, "ꯏꯃꯥ, ꯏꯃꯥꯅ ꯇꯧꯕꯤꯔꯤꯕꯁꯤꯕꯨ ꯀꯔꯤꯅꯣ?" ꯃꯦꯝꯆꯥꯅ ꯃꯃꯥꯏ ꯂꯩꯁꯤꯜꯂꯛꯇꯨꯅ, "ꯑꯁꯨꯛ ꯀꯨꯏꯕ ꯃꯇꯝꯁꯦ ꯀꯔꯤꯒꯤꯅꯣ ꯅꯪꯅ ꯅꯃꯥ ꯑꯩꯉꯣꯟꯗ ꯋꯥ ꯃꯆꯦꯠ ꯑꯝꯇ ꯍꯥꯏꯗ꯭ꯔꯤꯕ? ꯅꯪꯅ ꯑꯁꯨꯛ ꯋꯥꯅ ꯂꯩꯔꯒ ꯅꯃꯥ ꯑꯩꯒꯤ ꯊꯃꯣꯏꯅ ꯅꯨꯡꯉꯥꯏꯔꯝꯒꯅꯤ ꯈꯜꯂꯤꯕ꯭ꯔꯣ?" "ꯏꯃꯥ, ꯃꯁꯤ ꯑꯩꯒꯤ ꯂꯥꯏꯕꯛꯅꯤ꯫ ꯃꯇꯝ ꯑꯃꯗ ꯑꯩ ꯑꯁꯦ ꯏꯃꯥꯒꯤ ꯈꯛꯇꯒꯤ ꯑꯣꯏꯔꯝꯕ ꯌꯥꯏ꯫ ꯑꯗꯨꯕꯨ ꯏꯃꯥ, ꯉꯁꯤꯗꯤ ꯅꯆꯥ ꯑꯩꯁꯦ ꯃꯈꯣꯏꯒꯤ ꯑꯣꯏꯈ꯭ꯔꯕꯅꯤ꯫ ꯌꯨꯝꯅꯥꯛ ꯁꯥꯒꯩ ꯑꯃꯗ ꯅꯆꯥ ꯑꯩ ꯇꯤꯟꯈ꯭ꯔꯕꯅꯤ ꯏꯃꯥ꯫ ꯃꯗꯨ ꯐꯅ ꯑꯣꯏꯗꯨꯅꯁꯨ ꯅꯪꯁꯦ ꯑꯩꯒꯤ ꯏꯆꯥꯅꯤ꯫ ꯍꯧꯖꯤꯛ ꯃꯍꯥꯛꯅ ꯑꯩꯒꯤ ꯏꯐꯝꯗ ꯍꯥꯏꯔꯛꯈꯤꯕ ꯋꯥꯍꯩ ꯃꯌꯥꯝꯗꯣ ꯑꯩ ꯇꯥꯕ ꯉꯝꯗꯦ꯫ ꯌꯨꯝ ꯑꯁꯤꯗ ꯅꯪꯕꯨ ꯊꯝꯅꯤꯡꯗ꯭ꯔꯦ꯫ ꯏꯃꯥ, ꯅꯆꯥ ꯑꯩꯁꯦ ꯏꯆꯥ ꯂꯩꯔꯕꯤꯅꯤ꯫ ꯏꯄꯨꯔꯣꯏꯕꯒꯤ ꯃꯔꯨꯝ ꯊꯨꯞꯅ ꯍꯤꯡꯂꯤꯕꯤꯅꯤ꯫ ꯑꯩꯒꯤ ꯄꯨꯟꯁꯤꯗ ꯑꯋꯥ ꯑꯅꯥ ꯅꯪꯂꯕꯗꯤ ꯑꯩꯇꯒꯤ ꯏꯔꯟꯅꯥꯏꯅꯤ꯫ ꯃꯁꯤꯗ ꯏꯃꯥꯅ ꯌꯥꯎꯕꯒꯤ ꯃꯊꯧ ꯇꯥꯗꯦ꯫ ꯑꯩꯒꯤꯗꯃꯛ ꯏꯄꯨꯔꯣꯏꯕ ꯑꯃ ꯏꯆꯥꯎ ꯆꯥꯎꯅ ꯂꯩꯔꯤ ꯏꯃꯥ꯫ ꯏꯃꯥꯒꯤ ꯏꯕꯦꯝꯃ, ꯏꯆꯥꯅ ꯃꯐꯝ ꯑꯁꯤꯗ ꯋꯥꯅ ꯂꯩꯔꯝꯒꯗꯧ ꯃꯇꯧ ꯑꯗꯨꯕꯨ ꯈꯟꯕꯗ ꯏꯃꯥꯒꯤ ꯊꯃꯣꯏꯁꯦ ꯄꯨꯉꯝꯗꯦꯅꯦ꯫ ꯏꯆꯥꯅ ꯅꯆꯥꯅꯨꯄꯤ ꯄꯣꯛꯏ ꯍꯥꯏꯗꯨꯅ ꯃꯈꯣꯏꯅ ꯊꯤꯅ ꯊꯤꯅ ꯇꯧꯕꯗꯣ ꯏꯃꯥꯁꯨ ꯈꯪꯉꯤꯅꯦ꯫ ꯃꯈꯣꯏꯅ ꯄꯦꯟꯗ꯭ꯔꯗꯨꯅ ꯑꯩꯉꯣꯟꯗ ꯄꯉꯥꯡꯗ ꯉꯥꯡꯖꯔꯤꯕꯅꯤ ꯏꯃꯥ꯫ ꯃꯗꯨꯗ ꯑꯩ ꯀꯩꯁꯨ ꯈꯟꯗꯦ꯫ ꯏꯅꯦꯝꯅ ꯑꯩꯕꯨ ꯃꯈꯨꯠ ꯆꯥꯅ ꯋꯥꯔꯛꯄꯤꯕꯗ ꯑꯩꯅ ꯀꯔꯤꯒꯤ ꯁꯥꯎꯒꯗꯣꯏꯅꯣ? ꯍꯦꯟꯃꯜꯂꯤ ꯃꯥꯒꯤ ꯁꯥꯖꯠ ꯑꯗꯣ꯫ ꯑꯩ ꯐꯥꯎꯕ ꯃꯁꯛ ꯈꯪꯗꯕ ꯁꯥꯏꯅꯦ꯫ ꯃꯤ ꯑꯃ ꯂꯥꯛꯂꯒ ꯐꯤꯗꯥ ꯊꯥꯒꯅꯤ ꯈꯪꯗꯕꯤ ꯃꯥꯕꯨ ꯃꯤꯔꯣ? ꯌꯥꯝ ꯍꯦꯟꯃꯜꯂꯤ꯫ ꯃꯥꯒꯤ ꯃꯇꯧꯗꯨꯗꯤꯅꯦ, ꯌꯥꯝ ꯍꯦꯟꯃꯜꯂꯤ ꯍꯥꯏꯔꯤꯕꯁꯤꯅꯤ꯫ ꯑꯔꯨꯕꯤꯅ ꯃꯈꯣꯜꯗꯨ ꯈꯔ ꯇꯞꯊꯗꯨꯅ, ꯏꯃꯥ, ꯅꯆꯥ ꯑꯩꯁꯤ ꯌꯨꯝꯁꯤꯒꯤ ꯃꯧꯅꯤ꯫ ꯏꯅꯦꯝꯅ ꯑꯩꯕꯨ ꯃꯇꯝ ꯄꯨꯝꯅꯃꯛ ꯂꯥꯟꯅ ꯎꯗꯨꯅ ꯉꯥꯡꯂꯤꯕꯁꯦ, ꯑꯩꯅ ꯃꯥꯕꯨ ꯋꯥꯈꯜ ꯑꯃꯨꯛꯇ ꯇꯥꯍꯟꯕ ꯉꯝꯕ꯭ꯔꯥ ꯌꯦꯡꯖꯒꯦ꯫ ꯉꯁꯤ ꯐꯥꯎꯕ ꯂꯩꯔꯛꯄꯁꯤꯗ ꯑꯩꯅ ꯏꯅꯦꯝꯒꯤ ꯃꯊꯛꯇ ꯋꯥ ꯑꯃꯠꯇ ꯍꯪꯒꯅ ꯈꯨꯝꯈꯤꯗ꯭ꯔꯤ꯫ ꯏꯅꯦꯝꯅ ꯌꯥꯗꯕ ꯊꯕꯛ ꯑꯃꯠꯇ ꯑꯩ ꯇꯧꯈꯤꯗ꯭ꯔꯤ꯫ ꯄꯨꯝꯅꯃꯛ ꯑꯁꯤꯒꯤ ꯃꯊꯛꯇ ꯏꯀꯨꯕꯣꯛ ꯑꯃꯗꯤ ꯏꯄꯨꯔꯣꯏꯕ ꯃꯈꯣꯏ ꯑꯅꯤꯅ ꯅꯆꯥ ꯑꯩꯕꯨ ꯌꯥꯝ ꯂꯨꯅ ꯇꯧꯕꯤꯌꯦ ꯏꯃꯥ꯫ ꯏꯅꯦꯝꯅ ꯄꯦꯟꯗ꯭ꯔꯗꯨꯅ ꯄꯉꯥꯡ ꯉꯥꯡꯖꯔꯤꯕ ꯍꯥꯏꯗꯨꯅꯤ꯫ ꯃꯦꯝꯆꯥ ꯃꯆꯥꯒꯤ ꯋꯥꯍꯩ ꯑꯁꯤꯗ ꯃꯤꯍꯨꯜ ꯈꯔ ꯇꯞꯊꯔꯛꯂꯦ, ꯑꯁꯨꯝꯅ ꯍꯥꯏꯖꯔꯛꯏ꯫ ꯋꯥꯇꯣꯟꯅ ꯋꯥꯡꯒꯦ ꯍꯥꯏꯅ ꯋꯥꯡꯂꯕꯗ ꯀꯌꯥꯝ ꯋꯥꯡꯒꯅꯤ? ꯀ꯭ꯋꯥꯡꯅ ꯍꯦꯛꯇ ꯐꯝꯗꯦꯛꯈ꯭ꯔꯒ ꯂꯣꯏꯔꯦ꯫ ꯃꯥꯁꯨ ꯅꯨꯄꯤꯅꯤ꯫ ꯅꯨꯄꯤ ꯃꯥꯅ ꯀꯔꯤꯒꯤ ꯅꯨꯄꯤꯒꯤ ꯑꯋꯥꯕꯕꯨ ꯃꯁꯛ ꯈꯪꯂꯣꯏ? ꯏꯃꯥꯒꯤ ꯏꯕꯦꯝꯃ, ꯐꯔꯦ꯫ ꯏꯆꯥꯅ ꯍꯥꯏꯕ ꯋꯥꯐꯝ ꯑꯗꯨꯗ ꯏꯃꯥꯁꯨ ꯌꯥꯔꯦ꯫ ꯄꯨꯟꯁꯤꯒꯤ ꯂꯥꯟꯐꯝ ꯑꯁꯤꯗ ꯑꯀꯟꯕ ꯂꯥꯟ ꯑꯃ ꯊꯦꯡꯅꯩ ꯍꯥꯏꯗꯨꯅ ꯃꯥꯏ ꯂꯩꯗꯨꯅ ꯆꯦꯟꯕ ꯍꯧꯅꯗꯦ꯫ ꯄꯨꯝꯅꯃꯛ ꯑꯗꯨꯕꯨ ꯃꯥꯌꯣꯡ ꯌꯥꯕ ꯉꯝꯕꯗꯨꯅꯤ ꯑꯊꯧꯕ꯫ ꯑꯋꯥꯕ ꯀꯌꯥ ꯅꯪꯂ ꯃꯇꯨꯡꯗ ꯃꯤꯀꯨꯞ ꯑꯃꯇꯪ ꯄꯦꯟꯅ ꯅꯣꯛꯆꯕ ꯐꯪꯕꯗꯨꯅ ꯄꯨꯟꯁꯤꯒꯤ ꯑꯁꯦꯡꯕ ꯅꯨꯡꯉꯥꯏꯕꯅꯤ꯫ ꯐꯔꯦ, ꯅꯪꯅꯦ ꯌꯨꯝ ꯑꯁꯤꯗ ꯂꯩꯍꯧꯔꯣ꯫ ꯅꯅꯦꯝ ꯅꯀꯨꯒꯤ ꯁꯦꯕꯥ ꯅꯤꯡꯊꯤꯅ ꯇꯧꯀꯣ꯫ ꯅꯅꯦꯝꯕꯨ ꯋꯥꯈꯜ ꯑꯃꯨꯛꯇꯪ ꯇꯥꯍꯜꯂꯛꯄ ꯍꯥꯏꯕꯁꯤꯅ ꯅꯪꯒꯤ ꯑꯍꯥꯟꯕ ꯅꯊꯧ ꯑꯣꯏꯌꯨꯀꯣ꯫ ꯏꯃꯥ, ꯏꯃꯥꯒꯤ ꯌꯥꯊꯪ ꯑꯗꯨꯃꯛ ꯅꯁꯥꯒꯤ ꯀꯣꯛꯊꯛꯇ ꯍꯥꯞꯆꯒꯦ꯫ ꯐꯔꯦꯁꯤ ꯏꯃꯥ, ꯌꯨꯝꯗ ꯆꯪꯂꯨꯈꯤꯁꯤ꯫ ꯏꯃꯥ ꯆꯪꯂꯔꯣꯏꯒꯦ꯫ ꯏꯃꯥ ꯑꯗꯨꯝ ꯆꯠꯈ꯭ꯔꯒꯦ꯫ ꯂꯥꯛꯂꯒ ꯌꯨꯝꯗ ꯆꯪꯗꯕꯁꯦ ꯅꯨꯡꯉꯥꯏꯇꯦꯕ꯫ ꯆꯥꯗꯪ ꯑꯣꯏꯔꯕꯁꯨ ꯊꯛꯈꯣꯕ ꯏꯃꯥ꯫ ꯏꯃꯥꯒꯤ ꯏꯕꯦꯝꯃ, ꯅꯪꯅ ꯅꯅꯦꯝꯕꯨ ꯋꯥꯈꯜ ꯇꯥꯍꯜꯂꯛꯄ ꯃꯤꯀꯨꯞ ꯑꯗꯨꯗ ꯏꯃꯥꯅꯦ ꯅꯪꯒꯤ ꯅꯌꯨꯝꯗ ꯁꯣꯏꯗꯅ ꯂꯥꯛꯀꯦ꯫ ꯃꯇꯝꯗꯨ ꯐꯥꯎꯕ ꯏꯃꯥ ꯑꯃꯨꯛ ꯍꯟꯅ ꯂꯥꯛꯂꯔꯣꯏ꯫ ꯅꯨꯃꯤꯠ ꯑꯗꯨꯗ ꯁꯣꯏꯗꯅ ꯂꯥꯛꯂꯒꯦꯀꯣ꯫ ꯏꯃꯥ ꯆꯠꯂꯦ, ꯏꯃꯥ ꯆꯠꯂꯦ꯫" ꯃꯦꯝꯆꯥ ꯃꯃꯥꯏ ꯑꯣꯟꯗꯨꯅ ꯆꯠꯈ꯭ꯔꯦ꯫ ꯑꯔꯨꯕꯤꯅ ꯂꯝꯕꯤꯗ ꯆꯠꯈ꯭ꯔꯤꯕ ꯃꯃꯥ ꯑꯗꯨꯕꯨ ꯌꯦꯡꯗꯨꯅ ꯂꯩꯍꯧꯏ꯫ ꯃꯤꯠꯌꯦꯡ ꯋꯥꯡꯃ ꯂꯥꯟꯈ꯭ꯔꯕꯗ ꯃꯍꯥꯛꯁꯨ ꯃꯌꯨꯝꯂꯣꯝꯗ ꯑꯃꯨꯛ ꯆꯪꯂꯛꯏ꯫ ꯏꯕꯦꯜꯂꯩ ꯏꯃꯨꯡꯗꯒꯤ ꯃꯄꯥꯟꯗ ꯊꯣꯛꯂꯛꯏ꯫ ꯐꯤ ꯑꯅꯥꯟꯕ ꯑꯃ ꯏꯜꯂꯤ꯫ ꯊꯣꯡꯒꯥꯟꯗ ꯍꯦꯛ ꯌꯦꯡꯊꯣꯛꯂꯨꯕꯗ ꯃꯃꯧ ꯅꯨꯄꯤ ꯑꯗꯨꯅ ꯑꯃꯨꯛ ꯆꯪꯂꯛꯂꯤꯕꯗꯨ ꯎꯔꯦ꯫ ꯃꯗꯨꯗ ꯃꯍꯥꯛꯇꯤ ꯑꯃꯨꯛ ꯁꯥꯎꯈ꯭ꯔꯦ꯫ ꯃꯈꯣꯜ ꯑꯗꯨ ꯊꯣꯛꯅ ꯍꯥꯏꯔꯛꯏ, "ꯆꯠꯅꯤꯅ ꯆꯠꯈ꯭ꯔꯒ ꯑꯃꯨꯛ ꯍꯟꯖꯤꯟꯕꯤꯔꯛꯂꯤꯕꯁꯤꯕꯨ ꯀꯔꯤꯒꯤꯅꯣ? ꯂꯥꯏꯃ ꯏꯀꯥꯏꯗꯦꯗ ꯅꯪꯁꯦ꯫ ꯅꯃꯥꯅ ꯂꯥꯛꯂꯤꯉꯩꯗꯨꯗ ꯄꯨꯟꯅ ꯆꯠꯈ꯭ꯔꯣꯅ ꯍꯥꯏꯕ ꯅꯠꯇ꯭ꯔꯣ ꯑꯩꯅ?" "ꯏꯃꯥ, ꯌꯨꯝꯁꯦ ꯑꯩꯒꯤꯁꯨꯅꯤ꯫ ꯌꯨꯝꯗ ꯂꯩꯇꯅ ꯑꯩꯕꯨ ꯀꯗꯥꯏꯗ ꯂꯩꯌꯨ ꯍꯥꯏꯕꯅꯣ?" "ꯀꯔꯤ? ꯃꯁꯤꯕꯨ ꯅꯪꯒꯤ ꯌꯨꯝ? ꯃꯁꯤꯕꯨ ꯀꯅꯥꯅ ꯅꯪꯒꯤ ꯌꯨꯝꯅꯤ ꯍꯥꯏꯕꯒꯦ? ꯍꯥ? ꯅꯪꯒꯤ ꯌꯨꯝꯅꯤꯅ ꯅꯪꯉꯣꯟꯗ ꯀꯅꯥꯅ ꯍꯥꯏꯒꯦꯁꯤꯕꯣ?" "ꯏꯃꯥ, ꯅꯃꯧ ꯑꯩꯒꯤ ꯄꯨꯟꯁꯤꯅ ꯂꯩꯔꯤꯕ ꯃꯈꯩ ꯌꯨꯝ ꯑꯁꯤ ꯊꯥꯗꯣꯛꯇꯨꯅꯗꯤ ꯈꯛꯆꯈ꯭ꯔꯔꯣꯏ꯫ ꯏꯃꯥꯅ ꯅꯃꯧ ꯑꯩꯕꯨ ꯐꯅ ꯐꯨ ꯆꯩꯗꯨꯅꯁꯨ ꯃꯕꯣꯛ ꯑꯁꯤꯃꯒꯤꯗꯤ ꯌꯨꯝꯁꯤꯗꯒꯤ ꯈꯣꯡꯐꯝ ꯑꯃ ꯊꯥꯡꯈ꯭ꯔꯔꯣꯏ꯫ ꯏꯔꯥꯛꯅꯒꯅꯤ ꯀꯤꯔꯕꯗꯤ ꯀꯔꯤꯒꯤ ꯏꯔꯣꯏꯕ ꯍꯩꯅꯤꯡꯂꯨꯔꯤ? ꯄꯥꯛꯂꯕ ꯏꯄꯥꯛ ꯏꯌꯥꯏꯗ ꯂꯝꯃꯣꯛꯅꯔꯒ ꯀꯔꯤꯒꯤ ꯃꯤꯠꯇꯒꯤ ꯄꯤ ꯁꯤꯝꯊꯈꯤꯒꯅꯤ? ꯊꯧꯅꯥ ꯂꯩꯕ ꯇꯥꯏ, ꯑꯈꯥꯡ ꯀꯟꯕ ꯇꯥꯏ, ꯄꯨꯝꯅꯃꯛ ꯃꯥꯌꯣꯡ ꯌꯥꯕ ꯉꯝꯕ ꯇꯥꯏ꯫" "ꯍꯩꯔꯦꯗ, ꯄꯔꯃꯥꯟ ꯄꯥꯟꯊꯩꯒꯗꯤ꯫ ꯅꯪꯒꯤ ꯑꯗꯨꯒꯨꯝ ꯋꯥꯗꯣ ꯇꯥꯒꯦ ꯍꯥꯏꯕ ꯅꯠꯇꯦ ꯑꯩ, ꯀꯣ꯫ ꯃꯐꯝꯁꯤ ꯊꯥꯗꯣꯛꯇꯨꯅ ꯌꯥꯝ ꯊꯨꯅ ꯆꯠꯈꯣ ꯍꯥꯏꯕꯅꯤ, ꯌꯥꯝ ꯊꯨꯅ꯫" "ꯏꯃꯥ, ꯅꯆꯥ ꯑꯩꯕꯨ ꯍꯥꯏꯕ ꯏꯟꯗꯦ ꯍꯥꯏꯗꯨꯅ ꯋꯥꯔꯧꯕꯤꯒꯅꯨ꯫ ꯑꯩꯕꯨ ꯐꯨꯒꯦ ꯍꯥꯏꯔꯕꯁꯨ ꯐꯨꯕꯤꯌꯨ꯫ ꯌꯨꯝ ꯑꯁꯤ ꯊꯥꯗꯣꯛꯇꯨꯅꯗꯤ ꯅꯆꯥꯈꯛ ꯆꯠꯈ꯭ꯔꯔꯣꯏ꯫" "ꯃꯁꯤ, ꯃꯁꯤ, ꯑꯩꯒꯤ ꯆꯤꯟꯗꯛꯇꯒꯁꯨ ꯈꯨꯝꯂꯗꯅ, ꯃꯁꯤ ꯃꯥꯅꯁꯦ ꯊꯨꯒꯥꯏꯒꯦꯗ ꯃꯁꯤ ꯈꯪꯅꯤ ꯃꯁꯤ꯫" ꯏꯕꯦꯜꯂꯩ ꯑꯁꯥꯎꯕ ꯑꯃꯒ ꯂꯣꯏꯅꯅ ꯃꯃꯧ ꯅꯨꯄꯤꯕꯨ ꯐꯨꯔꯒꯦ ꯈꯟꯗꯨꯅ ꯃꯥꯡꯒꯣꯜ ꯑꯗꯨꯗꯒꯤ ꯁꯨꯃꯥꯡꯗ ꯊꯛ ꯀꯨꯝꯊꯔꯛꯏ꯫ ꯃꯗꯨꯗ ꯈꯣꯡꯐꯝ ꯆꯥꯍꯧꯗ꯭ꯔꯗꯨꯅ ꯌꯦꯠ ꯊꯪꯕ ꯃꯈꯣꯡ ꯑꯗꯨ ꯊꯣꯛ ꯍꯦꯛ ꯂꯩꯊꯦꯛꯈꯤꯔꯝꯃꯤ꯫ ꯏꯕꯦꯜꯂꯩ ꯁꯨꯃꯥꯡ ꯑꯗꯨ ꯎꯞꯁꯤꯟꯗꯨꯅ ꯇꯥꯁꯤꯜꯂꯝꯃꯤ꯫ "ꯑꯌꯣ ꯏꯃꯥ! ꯏꯁ! ꯈꯣꯡꯗꯦ, ꯈꯣꯡꯗꯦ! ꯏꯃꯥ ꯏꯕꯦꯝꯃ! ꯑꯩ ꯈꯣꯡꯁꯤꯗꯤ ꯇꯦꯛꯑꯦꯗꯅ ꯁꯤꯗꯤ! ꯏꯁ!" ꯑꯔꯨꯕꯤꯅ ꯃꯃꯥꯒꯤ ꯃꯅꯥꯛꯇ ꯆꯦꯟꯁꯤꯟꯗꯨꯅ, "ꯏꯃꯥ, ꯀꯩꯗꯧꯔꯕꯒꯦ? ꯁꯦ, ꯇꯞꯅ, ꯇꯞꯅ ꯏꯃꯥ꯫ ꯈꯣꯡ ꯇꯦꯛꯂꯤꯕꯁꯤ ꯎꯗꯕ꯭ꯔꯣ ꯅꯃꯤꯠꯇꯣ?" "ꯏꯃꯥ, ꯇꯞꯅ ꯍꯦꯛ ꯀꯨꯝꯊꯕꯤꯔꯛꯂꯕꯗꯤ ꯀꯩꯁꯨ ꯇꯧꯔꯣꯏꯗꯕ꯫ ꯏꯃꯥꯅ ꯐꯨꯕꯗ ꯅꯆꯥ ꯑꯩꯅ ꯆꯦꯟꯒꯗꯕꯁꯨ ꯂꯩꯇꯦ꯫ ꯍꯩ, ꯆꯠꯊꯣꯛ! ꯑꯩꯒꯤ ꯅꯥꯛꯇ ꯅꯪ ꯆꯪꯂꯛꯀꯅꯨ꯫ ꯑꯌꯣ! ꯏꯁ! ꯑꯩ ꯌꯥꯝ ꯅꯥꯔꯦ꯫ ꯑꯩ ꯀꯩꯅꯣꯝ ꯇꯧꯔꯦꯗ ꯑꯩ꯫ ꯏꯃꯥ, ꯁꯤ ꯇꯞꯅ ꯍꯧꯒꯠꯁꯤ꯫ ꯏꯃꯨꯡꯗ ꯆꯪꯁꯤ, ꯏꯃꯥ꯫ ꯊꯦꯡꯂꯛꯀꯅꯨ ꯑꯩꯉꯣꯟꯗꯒ ꯑꯝꯇ꯫ ꯅꯪꯅ ꯁꯝꯗ꯭ꯔꯕꯁꯨ ꯑꯩꯅ ꯊꯣꯛꯄ ꯍꯧꯒꯠꯆꯒꯦ꯫ ꯑꯁꯤ ꯍꯥꯏꯗꯨꯅ ꯏꯕꯦꯝꯍꯜ ꯃꯊꯟꯇ ꯍꯧꯒꯠꯀꯦ ꯍꯥꯏꯅ ꯇꯧꯔꯝꯃꯤ, ꯑꯗꯨꯕꯨ ꯍꯧꯒꯠꯄ ꯉꯝꯂꯝꯗꯦ꯫ ꯅꯥꯕꯅ ꯌꯥꯗ꯭ꯔꯦꯗ ꯑꯩ꯫ ꯍꯧꯒꯠꯄꯁꯨ ꯉꯝꯗꯦ ꯇꯧꯔꯤꯁꯦ꯫ ꯑꯩꯒꯤꯁꯤꯕꯨ ꯇꯁꯦꯡꯅ ꯈꯣꯡ ꯑꯁꯦ ꯇꯦꯛꯂꯕ ꯖꯥꯠꯂꯥ? ꯇꯦꯛꯂꯝꯂꯕꯗꯤ ꯀꯃꯥꯏ ꯇꯧꯅꯤ ꯇꯧꯔꯤꯕꯁꯤꯗꯤ? ꯏꯃꯥ, ꯐꯃꯨꯡꯗ ꯑꯣꯏꯅ ꯐꯖꯅ ꯂꯩꯕꯅ ꯐꯔꯅꯤ꯫ ꯑꯩꯅꯦ ꯄꯥꯕꯗ ꯍꯥꯏꯔꯒ ꯈꯣꯡ ꯁꯝꯅꯅꯕ ꯃꯤ ꯀꯧꯍꯜꯂꯨꯒꯦ, ꯏꯃꯥ꯫ ꯑꯔꯨꯕꯤꯅ ꯃꯃꯥꯕꯨ ꯁꯝꯗꯨꯅ ꯏꯃꯨꯡꯗ ꯄꯨꯁꯤꯜꯂꯝꯃꯤ꯫ ꯐꯃꯨꯡ ꯑꯗꯨꯗ ꯍꯤꯞꯊꯍꯜꯂꯗꯨꯅ, "ꯏꯃꯥ, ꯇꯞꯅ, ꯇꯞꯅ ꯏꯃꯥ, ꯇꯞꯅ ꯇꯧꯕꯤꯌꯨꯁꯦ꯫ ꯁꯤꯗ ꯃꯣꯟ ꯂꯩꯔꯦ, ꯏꯃꯥ꯫" ꯃꯃꯥꯕꯨ ꯐꯃꯨꯡꯗ ꯍꯤꯞꯍꯜꯂꯕ ꯃꯇꯨꯡꯗ ꯃꯄꯥꯕꯨ ꯊꯤꯔꯛꯏ꯫ ꯁꯥꯖꯧ ꯌꯨꯝꯂꯣꯟꯅꯕ ꯌꯨꯝ ꯑꯗꯨ ꯂꯩꯔꯤ꯫ ꯃꯃꯧ ꯅꯨꯄꯤꯅ ꯂꯥꯛꯄꯗꯨꯕꯨ ꯎꯔꯗꯨꯅ, "ꯕꯦꯝꯃ, ꯀꯔꯤ ꯇꯧꯔꯦ?" "ꯄꯥꯕ, ꯏꯃꯥꯗꯣ ꯃꯈꯣꯡ ꯂꯩꯊꯦꯛꯈ꯭ꯔ ꯃꯥꯜꯂꯦ꯫ ꯆꯠꯄꯒ ꯑꯝꯇ ꯉꯝꯍꯧꯗ꯭ꯔꯦ꯫ ꯈꯣꯡ ꯁꯝꯕ ꯃꯤ ꯑꯃꯇ ꯊꯨꯅ ꯀꯧꯕꯤꯔꯨ ꯆꯣꯕ꯫" "ꯍꯥ? ꯏꯕꯦꯜꯂꯩꯕꯨ ꯈꯣꯡ ꯂꯩꯊꯦꯛꯏ ꯍꯥꯏꯕ? ꯍꯧꯖꯤꯛ ꯋꯥꯏꯗ ꯀꯣꯏꯔꯥꯎ ꯂꯥꯎꯈꯤꯕꯗꯥꯏꯅꯦ ꯃꯍꯥꯛꯄꯨ?" "ꯄꯥꯕ, ꯈꯔ ꯑꯃꯨꯛꯇ ꯊꯨꯕꯤꯔꯣ꯫" "ꯍꯣꯏ, ꯍꯣꯏ, ꯏꯄꯥ ꯊꯨꯅ ꯀꯧꯕꯤꯔꯨꯒꯦ꯫ ꯅꯪꯅꯦ, ꯅꯃꯥꯒꯤ ꯅꯥꯛꯇ ꯂꯦꯡꯗꯅ ꯂꯩꯌꯨꯀꯣ꯫" ꯑꯁꯤ ꯍꯥꯏꯗꯨꯅ ꯁꯥꯖꯧ ꯃꯤ ꯀꯧꯕ ꯆꯠꯈꯤꯔꯝꯃꯤ꯫ ꯅꯨꯃꯤꯠ ꯅꯤꯅꯤꯒꯤ ꯃꯇꯨꯡꯅꯤ ꯏꯕꯦꯜꯂꯩ ꯃꯈꯣꯡ ꯂꯩꯊꯦꯛꯈꯤꯕꯗꯨꯅ ꯃꯔꯝ ꯑꯣꯏꯔꯒ ꯍꯧꯒꯠ ꯀꯥꯡꯈꯠꯄ ꯉꯝꯗ꯭ꯔꯦ꯫ ꯐꯃꯨꯡꯗꯒꯤ ꯍꯦꯟꯗꯣꯛꯇꯅ ꯂꯦꯡꯗꯅ ꯃꯍꯥꯛ ꯂꯩꯔꯝꯃꯤ꯫ ꯑꯔꯨꯕꯤꯅ ꯃꯅꯦꯝꯕꯣꯛꯀꯤ ꯁꯦꯕꯥ ꯑꯗꯨꯕꯨ ꯅꯤꯡꯊꯤꯅ ꯇꯧꯖꯩ꯫ ꯆꯝꯐꯨꯠ ꯈꯔ ꯐꯨꯠꯂꯗꯨꯅ ꯀꯣꯟ ꯑꯃꯗ ꯍꯥꯞꯇꯨꯅ ꯃꯃꯥꯒꯤ ꯀꯥꯗ ꯆꯪꯂꯝꯃꯤ, ꯑꯗꯨꯒ ꯍꯥꯏ, "ꯏꯃꯥ, ꯆꯥꯛꯁꯨ ꯆꯥꯎ ꯍꯥꯏꯕ ꯌꯥꯗꯦ꯫ ꯅꯃꯧꯅ ꯆꯝꯐꯨꯠ ꯈꯔ ꯐꯨꯠꯂꯤ꯫ ꯆꯝꯐꯨꯠꯁꯦ ꯁꯤ ꯑꯣꯏꯅ ꯈꯔ ꯆꯥꯕꯤꯔꯣ, ꯏꯃꯥ꯫" "ꯆꯥꯅꯤꯡꯗꯦ꯫ ꯑꯩ ꯀꯔꯤꯃꯠꯇ ꯆꯥꯅꯤꯡꯗꯦ꯫ ꯅꯪꯅ ꯄꯤꯖꯕ ꯄꯣꯠꯁꯛ ꯑꯝꯇꯅꯦ ꯑꯩ ꯆꯥꯔꯣꯏ꯫" "ꯏꯃꯥ, ꯅꯃꯧꯕꯨ ꯑꯃꯨꯛꯇ ꯅꯨꯡꯁꯤꯕꯤꯌꯨ, ꯀꯩꯗꯧꯒꯦ?" "ꯇꯥꯅꯤꯡꯗꯦ꯫ ꯈꯣꯡꯅ ꯈꯣꯡ ꯅꯥꯕꯅꯦ꯫ ꯆꯠꯈ꯭ꯔꯣ, ꯆꯠꯂꯣ, ꯆꯠꯄꯤꯈ꯭ꯔꯣ ꯍꯥꯏꯔꯤꯕꯁꯤꯗꯤ, ꯆꯠꯄꯤꯈ꯭ꯔꯣ꯫" "ꯏꯃꯥ, ꯆꯝꯐꯨꯠꯁꯤ ꯁꯤꯗ ꯊꯝꯂꯒꯦ꯫ ꯏꯃꯥꯅ ꯆꯥꯅꯤꯡꯂꯀꯥꯟꯗ ꯂꯧꯔꯒ ꯑꯗꯨꯝ ꯆꯥꯕꯤꯔꯣ꯫" ꯑꯁꯤ ꯍꯥꯏꯗꯨꯅ ꯆꯝꯐꯨꯠ ꯑꯗꯨ ꯐꯃꯨꯡꯒꯤ ꯅꯥꯀꯜ ꯑꯗꯨꯗ ꯊꯝꯂꯝꯃꯤ꯫ ꯑꯔꯨꯕꯤ ꯊꯣꯛꯂꯛꯏ, ꯆꯥꯛꯈꯨꯝꯗ ꯆꯪꯗꯨꯅ ꯇꯨꯔꯦꯜꯗ ꯏꯁꯤꯡ ꯁꯣꯛꯀꯦ ꯍꯥꯏꯗꯨꯅ ꯇꯧꯔꯝꯕꯅꯦ ꯑꯩꯁꯦ꯫ ꯏꯀꯥꯎꯕꯨ ꯀꯥꯎꯏ꯫ ꯏꯃꯥꯒꯤ ꯂꯥꯡꯂꯦꯟ, ꯏꯃꯥꯅꯦ, ꯇꯨꯔꯦꯜꯗꯒꯤ ꯏꯁꯤꯡ ꯁꯣꯛꯂꯨꯈꯤꯒꯦꯀꯣ꯫" ꯁꯅꯥꯕꯨꯟ ꯑꯗꯨ ꯄꯥꯏꯗꯨꯅ ꯑꯔꯨꯕꯤ ꯇꯨꯔꯦꯜꯗ ꯏꯁꯤꯡ ꯁꯣꯛꯄ ꯆꯠꯈꯤꯔꯝꯃꯤ꯫ ꯁꯣꯝꯗꯅ ꯏꯕꯦꯜꯂꯩ ꯃꯁꯥꯗꯨ ꯏꯁꯤꯡ ꯌꯥꯝꯅ ꯈꯧꯔꯥꯡꯂꯝꯃꯤ꯫ ꯆꯥꯗ ꯊꯛꯇꯕꯅ ꯃꯁꯥꯗꯨꯁꯨ ꯈꯔꯗꯤ ꯁꯣꯛꯆꯤꯜꯂꯤ꯫ ꯍꯧꯒꯠꯇꯨꯅ ꯆꯠꯄꯗꯤ ꯉꯝꯗ ꯃꯆꯤꯟ ꯑꯗꯨꯗ ꯁꯣꯜꯂꯤ꯫ "ꯏꯁꯤꯡ, ꯏꯁꯤꯡ, ꯏꯁꯤꯡ ꯈꯖꯤꯛꯇ ꯄꯤꯌꯨ꯫ ꯑꯩ ꯏꯁꯤꯡ ꯌꯥꯝ ꯈꯧꯔꯥꯡꯂꯦ꯫" ꯃꯆꯤꯟꯕꯥꯜ ꯑꯗꯨꯁꯨ ꯈꯔ ꯈꯔ ꯀꯪꯂꯦ꯫ ꯂꯥꯡꯂꯦꯟꯅ ꯃꯕꯣꯛꯅ ꯏꯁꯤꯡ, ꯏꯁꯤꯡ ꯍꯥꯏꯅ ꯍꯥꯏꯔꯤꯕꯗꯨꯕꯨ ꯇꯥꯔꯗꯨꯅ, "ꯕꯨꯕꯣꯛꯁꯦ ꯏꯁꯤꯡ ꯈꯧꯔꯥꯡꯂ ꯃꯥꯜꯂꯦ꯫" ꯑꯁꯤ ꯍꯥꯏꯗꯨꯅ ꯆꯥꯛꯈꯨꯝꯗ ꯆꯪꯉꯤ꯫ ꯈꯨꯖꯥꯏ ꯑꯃꯗ ꯏꯁꯤꯡ ꯈꯔ ꯀꯟꯗꯨꯅ ꯃꯕꯣꯛꯀꯤ ꯃꯅꯥꯛꯇ ꯆꯪꯉꯤ꯫ ꯃꯕꯣꯛꯀꯤ ꯃꯅꯥꯛꯇ ꯇꯞꯅ ꯂꯦꯞꯇꯨꯅ ꯑꯁꯨꯝꯅ ꯇꯞꯅ ꯍꯥꯏꯔꯛꯏ, "ꯕꯨꯕꯣꯛ, ꯏꯁꯤꯡꯁꯤꯗ ꯂꯩꯔꯦ꯫" ꯏꯕꯦꯜꯂꯩ ꯏꯁꯤꯡ ꯊꯛꯅꯤꯡꯕꯒꯤ ꯃꯌꯥꯏꯅ ꯃꯃꯤꯠꯇ ꯎꯔꯤꯕ ꯏꯁꯤꯡ ꯈꯨꯖꯥꯏ ꯑꯗꯨꯕꯨ ꯇꯥꯞ ꯄꯥꯏꯗꯨꯅ ꯏꯁꯤꯡ ꯑꯗꯨ ꯀꯨꯠ ꯀꯨꯠ ꯊꯛꯆꯤꯜꯂꯤ꯫ ꯃꯕꯨꯛ ꯊꯟꯅ ꯊꯛꯂꯕ ꯇꯨꯡ ꯁꯣꯔꯗꯨ ꯑꯃꯨꯛꯇꯪ ꯁꯥꯡꯅ ꯍꯣꯟꯗꯣꯔꯛꯏ꯫ ꯑꯗꯨꯒ ꯃꯅꯥꯛꯇ ꯂꯦꯞꯂꯤꯕ ꯃꯁꯨꯅꯨꯄꯤ ꯑꯗꯨꯗ ꯌꯦꯡꯉꯤ꯫ ꯂꯥꯡꯂꯦꯟ ꯃꯕꯦꯟ ꯑꯗꯨꯝ ꯌꯦꯡꯂꯛꯄꯗꯨꯗ ꯃꯤꯍꯨꯜ ꯑꯗꯨ ꯁ꯭ꯋꯥꯏ ꯂꯥꯎꯏ꯫ ꯏꯕꯦꯜꯂꯩꯅ ꯑꯁꯨꯝꯅ ꯍꯥꯏꯔꯛꯏ, "ꯏꯕꯣꯛꯀꯤ ꯂꯥꯡꯂꯦꯟ, ꯏꯁꯨꯅ ꯏꯕꯣꯛꯄꯨ ꯏꯁꯤꯡ ꯄꯤꯊꯛꯂꯕ ꯈꯧꯒꯪꯂꯕ ꯊꯃꯣꯏ ꯑꯁꯤꯕꯨ ꯂꯥꯏꯖ ꯏꯁꯤꯡ ꯄꯤꯊꯛꯇꯨꯅ ꯏꯪꯍꯜꯂꯕ꯫ ꯑꯣ, ꯑꯩꯁꯦ ꯀꯌꯥꯗ ꯐꯠꯂꯨꯗ꯭ꯔꯕꯅꯣ꯫ ꯂꯥꯡꯂꯦꯟ, ꯂꯥꯛꯑꯣ, ꯁꯤꯗ ꯐꯝꯂꯨ ꯂꯥꯎ꯫" ꯂꯥꯡꯂꯦꯟ ꯃꯊꯃꯣꯏ ꯑꯗꯨ ꯇꯅꯤꯛ ꯇꯅꯤꯛ ꯃꯕꯣꯛꯀꯤ ꯐꯃꯨꯡ ꯑꯗꯨꯗ ꯐꯝꯊꯩ꯫ ꯏꯕꯦꯜꯂꯩꯅ ꯋꯥ ꯃꯈꯥ ꯇꯥꯔꯛꯏ, "ꯑꯩꯅ ꯃꯇꯝ ꯄꯨꯝꯕꯗ ꯏꯁꯨ ꯅꯨꯄꯤꯅꯤ ꯍꯥꯏꯗꯨꯅ ꯊꯤꯅ ꯇꯧꯕꯤꯈꯤ꯫ ꯑꯗꯨꯕꯨ ꯉꯁꯤꯗꯤ ꯏꯁꯨꯅ ꯅꯕꯣꯛ ꯑꯩꯕꯨ ꯑꯃꯨꯛ ꯍꯤꯡꯍꯜꯂꯤ꯫" "ꯕꯨꯕꯣꯛ, ꯅꯪ ꯀꯞꯄꯤꯔꯣ?" "ꯕꯨꯕꯣꯛ ꯀꯞꯇꯤꯌꯦ꯫" "ꯕꯨꯕꯣꯛ, ꯅꯪꯒꯤ ꯁꯝꯗꯨꯁꯨ ꯂꯣꯏꯅ ꯐꯥꯔꯦ꯫ ꯑꯩꯅꯦ ꯁꯝꯖꯦꯠ ꯍꯥꯠꯄꯤꯒꯦ ꯕꯨꯕꯣꯛ꯫" "ꯁꯝꯖꯦꯠ ꯍꯥꯠꯄꯤꯒꯦ ꯍꯥꯏꯕ? ꯍꯥꯠꯂꯣ, ꯍꯥꯠꯂꯣ꯫" ꯂꯥꯡꯂꯦꯟꯅ ꯃꯕꯣꯛꯀꯤ ꯐꯥꯔꯕ ꯁꯝꯂꯥꯡ ꯑꯗꯨꯕꯨ ꯁꯝꯖꯦꯠ ꯍꯥꯠꯄꯤ꯫ ꯃꯁꯨꯅꯨꯄꯤꯒꯤ ꯅꯨꯡꯁꯤꯔꯕ ꯃꯇꯧ ꯑꯗꯨꯕꯨ ꯎꯕꯗ ꯏꯕꯦꯜꯂꯩ ꯃꯤꯠꯀꯤ ꯄꯤ ꯑꯗꯨ ꯈꯥꯡꯕ ꯉꯝꯂꯛꯇ꯭ꯔꯦ꯫ "ꯑꯩ ꯑꯁꯦ ꯀꯌꯥꯗ ꯐꯠꯂꯨꯗ꯭ꯔꯕꯅꯣ꯫ ꯅꯃꯥ ꯅꯆꯥ ꯑꯅꯤꯕꯨ ꯐꯠꯇ꯭ꯔꯕ ꯑꯩꯅ ꯃꯇꯝ ꯄꯨꯝꯕꯗ ꯂꯥꯟꯅꯗ ꯎꯈꯤ꯫ ꯉꯁꯤꯗꯤ ꯑꯩ ꯅꯤꯡꯉꯝꯂꯛꯇ꯭ꯔꯦ꯫ ꯏꯆꯥ ꯏꯁꯨꯗ ꯅꯨꯄꯥ ꯍꯥꯏꯕ, ꯅꯨꯄꯤ ꯍꯥꯏꯕ ꯑꯃꯃꯨꯛ ꯂꯩꯔꯝꯗ꯭ꯔꯦ꯫" ꯇꯥꯟꯖꯥꯁꯤꯗ ꯑꯔꯨꯕꯤ ꯐꯠ ꯆꯪꯂꯛꯏ꯫ ꯑꯣꯏꯔꯝꯂꯤꯕ ꯐꯤꯕꯝꯗꯨ ꯎꯕꯗ ꯃꯍꯥꯛ ꯇꯁꯦꯡꯅ ꯑꯉꯛꯄ ꯐꯥꯎꯏ꯫ ꯏꯕꯦꯂꯩꯅ, "ꯏꯃꯥꯒꯤ ꯑꯔꯨꯕꯤ, ꯉꯁꯤꯗꯤ ꯏꯁꯨꯅ ꯄꯤꯊꯛꯄ ꯂꯥꯏꯖ ꯏꯁꯤꯡ ꯑꯃꯅ ꯐꯠꯇ꯭ꯔꯕ ꯑꯩꯒꯤ ꯋꯥꯈꯜ ꯑꯁꯤꯗ ꯑꯆꯨꯝꯕ ꯀꯔꯤꯅꯣ ꯍꯥꯏꯕꯗꯣ ꯈꯪꯍꯜꯂꯦ꯫ ꯏꯐꯝꯗ ꯂꯩꯔꯝꯕ ꯐꯠꯇꯕ ꯋꯥꯈꯜ ꯄꯨꯝꯕ ꯆꯥꯝꯊꯣꯛꯍꯟꯈ꯭ꯔꯦ꯫ ꯑꯩꯅ ꯃꯇꯝ ꯄꯨꯝꯕꯗ ꯑꯣꯠꯄꯤ ꯅꯩꯕꯤꯕꯗꯣ ꯅꯪ ꯅꯅꯦꯝ ꯑꯩꯕꯨ ꯋꯥꯔꯧꯒꯅꯨꯀꯣ꯫ ꯑꯩ ꯇꯁꯦꯡꯅ ꯅꯃꯥ ꯅꯆꯥ ꯑꯅꯤꯒꯤ ꯃꯐꯝꯗ ꯂꯥꯟꯈ꯭ꯔꯦꯅꯦꯍꯦ꯫" "ꯏꯃꯥ, ꯑꯗꯨꯝꯅ ꯍꯥꯏꯍꯩꯗꯦ꯫ ꯑꯩꯈꯣꯏꯗꯤ ꯏꯅꯦꯝ ꯏꯀꯨꯒꯤ ꯃꯤꯠꯌꯦꯡ ꯃꯈꯥꯗ ꯂꯩꯖꯔꯤꯕꯅꯤ꯫ ꯏꯅꯦꯝ ꯏꯀꯨꯅ ꯄꯨꯖꯩꯗꯅ ꯋꯥꯔꯛꯇ꯭ꯔꯕꯗꯤ ꯑꯩꯈꯣꯏꯕꯨ ꯀꯅꯥꯅ ꯋꯥꯔꯛꯄꯤꯒꯅꯤ, ꯏꯃꯥ? ꯏꯅꯦꯝ ꯑꯃꯨꯛ ꯍꯟꯅ ꯅꯪꯕꯨ ꯐꯨꯔꯔꯣꯏ, ꯅꯪꯉꯣꯟꯗ ꯆꯩꯔꯔꯣꯏ꯫ ꯑꯩꯒꯤ ꯄꯥꯞ ꯆꯦꯜꯂꯕ ꯏꯈꯨꯠ ꯑꯁꯦ ꯍꯌꯦꯡ ꯑꯩꯅ ꯁꯤꯔꯕ ꯇꯨꯡ ꯃꯩꯅ ꯆꯥꯛꯇꯕ ꯑꯣꯏꯁꯅꯨ꯫ ꯏꯁꯥ ꯏꯊꯟꯇ ꯋꯥꯔꯧꯕ ꯐꯥꯎꯔꯛꯂꯦ꯫ ꯑꯁꯨꯛ ꯆꯝꯖꯈ꯭ꯔꯕꯤ ꯏꯃꯧ ꯅꯪꯕꯨ ꯑꯩꯅ ꯃꯇꯝ ꯄꯨꯝꯕꯗ ꯂꯥꯟꯅ ꯂꯧꯔꯨꯔꯦ꯫" ꯏꯕꯦꯝꯍꯜ ꯃꯈꯣꯜ ꯊꯣꯛꯅ ꯀꯞꯆꯩ꯫ ꯈꯜꯂꯨ ꯈꯜꯂꯨꯔꯒ ꯃꯍꯥꯛ ꯌꯥꯝꯅ ꯅꯤꯡꯉꯝꯂꯛꯇꯔꯦ꯫ ꯂꯨꯔꯕ ꯇꯥꯟꯐꯝ ꯑꯃꯗ ꯑꯩꯒꯤ ꯊꯋꯥꯏꯕꯨ ꯀꯟꯕꯤꯔꯕ ꯃꯍꯥꯛ ꯑꯗꯨꯕꯨ ꯅꯨꯡꯁꯤꯕ ꯉꯝꯗ꯭ꯔꯕꯗꯤ ꯃꯈꯥ ꯇꯥꯅ ꯍꯤꯡꯂꯨꯕꯒꯤ ꯀꯔꯤ ꯀꯥꯟꯅꯕ ꯂꯩ? ꯃꯇꯝ ꯄꯨꯝꯕꯗ ꯑꯆꯥꯛꯄ ꯋꯥꯃꯩꯒꯨꯝ ꯑꯣꯝꯗꯨꯅ ꯆꯥꯛꯇꯨꯅ ꯂꯩꯔꯝꯕ ꯏꯕꯦꯂꯩꯒꯤ ꯊꯃꯣꯏꯅꯨꯡ ꯑꯗꯨꯗ ꯏꯪꯂꯕ ꯂꯥꯏꯖ ꯏꯔꯤꯛ ꯈꯔꯅ ꯍꯩꯊꯕꯗ ꯆꯥꯛꯂꯕ ꯃꯩꯔꯤ ꯑꯗꯨ ꯇꯥꯡꯒꯣꯏ ꯂꯣꯏꯅ ꯑꯣꯟꯈꯤꯔꯝꯃꯤ꯫ ꯃꯤꯑꯣꯏꯕꯒꯤ ꯅꯥꯄꯜ ꯍꯥꯏꯕꯁꯤꯗꯤ ꯈꯨꯗꯤ ꯑꯃꯗ ꯏꯔꯥꯏ ꯂꯥꯏꯅ ꯊꯨꯗꯦꯛꯄ ꯌꯥꯏ꯫ ꯐꯠꯇ꯭ꯔꯕ ꯁꯥꯍꯤꯡ ꯆꯥꯕ ꯀꯩ ꯃꯍꯥꯛꯀꯤ ꯊꯃꯣꯏꯗꯁꯨ ꯃꯆꯥꯕꯨ ꯅꯨꯡꯁꯤꯕꯒꯤ ꯏꯍꯨꯜ ꯑꯁꯤꯗꯤ ꯐꯥꯎꯔꯤꯕꯅꯤ꯫ ꯏꯕꯦꯂꯩꯅ ꯋꯥꯈꯜ ꯊꯦꯟꯕ ꯑꯃ ꯑꯣꯏꯔꯨꯕꯅ ꯃꯃꯧ ꯃꯁꯨ ꯑꯅꯤꯕꯨ ꯃꯇꯝ ꯈꯔꯗꯤ ꯂꯥꯞꯅ ꯊꯝꯂꯨꯔꯦ꯫ ꯍꯧꯖꯤꯛꯇꯤ ꯏꯕꯦꯂꯩ ꯋꯥꯈꯜ ꯇꯥꯔꯛꯂꯦ꯫ ꯅꯨꯄꯤꯁꯨ ꯃꯤꯅꯤ, ꯅꯨꯄꯤꯁꯨ ꯊꯃꯣꯏ ꯄꯥꯜꯂꯤ꯫ ꯅꯨꯄꯤꯅ ꯅꯨꯄꯤꯒꯤ ꯑꯋꯥꯕ ꯃꯁꯛ ꯈꯪꯂꯛꯇ꯭ꯔꯕꯗꯤ ꯃꯥꯂꯦꯝ ꯑꯁꯦ ꯑꯆꯧꯕ ꯂꯥꯟꯖꯥꯎ ꯑꯃ ꯂꯥꯛꯄ ꯁꯣꯏꯔꯣꯏ꯫ ꯌꯨꯝꯒꯤ ꯑꯁꯦꯡꯕ ꯃꯧꯗꯤ ꯃꯅꯦꯝ ꯃꯀꯨꯕꯨ ꯂꯨꯅ ꯆꯥꯟꯅ ꯇꯧꯔꯤꯕ ꯃꯤꯑꯣꯏ ꯑꯗꯨ ꯈꯛꯇꯅꯤ꯫ ꯏꯁꯨ ꯅꯨꯄꯤꯅ ꯉꯁꯤꯗꯤ ꯑꯩꯕꯨ ꯋꯥꯈꯜ ꯇꯥꯍꯜꯂꯤ꯫ ꯏꯃꯥ, ꯅꯃꯧꯅ ꯂꯥꯟꯈꯤꯕ ꯌꯥꯎꯈ꯭ꯔꯕꯁꯨ ꯅꯆꯥꯃꯛꯅꯤ ꯈꯟꯗꯨꯅ ꯅꯃꯧꯕꯨ ꯉꯥꯛꯄꯤꯌꯨꯀꯣ ꯏꯃꯥ꯫ ꯑꯁꯤ ꯍꯥꯏꯗꯨꯅ ꯑꯔꯨꯕꯤꯅ ꯃꯅꯦꯝꯒꯤ ꯃꯐꯝꯗ ꯈꯨꯔꯨꯝꯖꯩ꯫ ꯃꯇꯨꯡ ꯇꯥꯔꯛꯄ ꯄꯨꯟꯁꯤꯗꯗꯤ ꯏꯕꯦꯜꯂꯩꯅ ꯃꯃꯧ ꯅꯨꯄꯤ ꯑꯃꯗꯤ ꯃꯁꯨ ꯅꯨꯄꯤꯕꯨ ꯂꯨꯅ ꯆꯥꯟꯅ ꯇꯧꯕꯤꯈꯤꯔꯝꯃꯤ꯫